ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯈꯨꯗꯥꯡ ꯘꯔꯤꯒꯤ ꯃꯔꯤꯁꯨꯕ ꯁꯔꯨꯛ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄ ꯄꯨꯂꯩꯔꯣꯝꯕ ꯀꯛꯋꯥꯗꯒꯤ꯫ ꯋꯥꯔꯤ ꯑꯁꯤ ꯍꯧꯖꯤꯛ ꯃꯌꯥꯝ ꯄꯨꯟꯅ ꯇꯥꯃꯤꯟꯅꯔꯁꯤ꯫ ꯃꯅꯤꯊꯣꯏ ꯃꯄꯤ ꯑꯗꯨ ꯃꯥꯏꯕ ꯑꯗꯨꯒꯤ ꯃꯃꯥꯏꯗ ꯇꯥꯔꯗꯨꯅ ꯃꯥꯏꯕ ꯑꯗꯨ ꯒ꯭ꯌꯥꯟ ꯂꯥꯛꯏ꯫ ꯃꯥꯏꯕ ꯑꯗꯨ ꯃꯃꯤꯠ ꯇꯞꯅ ꯄꯥꯡꯊꯣꯔꯛꯇꯨꯅ ꯇꯞꯅ ꯍꯧꯒꯠꯂꯛꯏ꯫ ꯃꯈꯣꯏꯒꯤ ꯃꯃꯥꯡꯗ ꯊꯥꯖꯒꯤ ꯁꯛꯇꯝ ꯑꯗꯨꯁꯨ ꯉꯁꯤꯗꯤ ꯃꯌꯦꯛ ꯁꯦꯡꯅ ꯂꯦꯞꯇꯨꯅ ꯂꯩꯔꯤ꯫ ꯊꯥꯖꯅ ꯍꯥꯏꯔꯛꯏ, "ꯑꯣꯖꯥ ꯑꯃꯗꯤ ꯗꯥ ꯃꯅꯤ, ꯉꯁꯤꯗꯤ ꯑꯩꯒꯤ ꯀꯨꯏꯅꯗꯒꯤ ꯅꯤꯡꯖꯔꯛꯄ ꯑꯗꯣ ꯊꯨꯡꯍꯟꯕꯤꯔꯦ꯫ ꯑꯩ ꯌꯥꯝꯅ ꯅꯨꯡꯉꯥꯏꯔꯦ꯫ ꯑꯣꯖꯥ, ꯗꯥ ꯃꯅꯤ, ꯉꯁꯤꯗꯒꯤ ꯑꯩ ꯅꯨꯃꯤꯠ 7ꯅꯤ ꯁꯨꯕꯗ ꯅꯈꯣꯏꯒꯤ ꯃꯥꯡꯗ ꯑꯃꯨꯛ ꯂꯥꯛꯀꯦ꯫ ꯑꯩꯕꯨ ꯉꯥꯏꯕꯤꯔꯝꯃꯨꯀꯣ꯫ ꯑꯩꯒꯤ ꯇꯣꯜꯂꯕ ꯃꯕꯣꯛ ꯑꯁꯤꯕꯨ ꯀꯩꯁꯨ ꯂꯩꯇꯅ ꯂꯧꯕꯤꯈꯤꯕ ꯃꯈꯣꯏꯒꯤ ꯃꯊꯛꯇ ꯃꯇꯤꯛ ꯆꯥꯕ ꯂꯃꯟ ꯑꯗꯣ ꯈꯨꯝꯂꯗꯨꯅ ꯑꯩ ꯑꯃꯨꯛ ꯍꯜꯂꯛꯈꯤꯒꯦꯀꯣ꯫ ꯗꯥ ꯃꯅꯤ, ꯑꯩ ꯆꯠꯂꯒꯦ꯫" ꯑꯁꯨꯝꯅ ꯍꯥꯏꯔꯝꯂꯒ ꯊꯥꯖ ꯑꯗꯨ ꯃꯈꯣꯏꯒꯤ ꯃꯤꯠꯃꯥꯡꯗꯒꯤ ꯃꯥꯡꯈ꯭ꯔꯦ꯫ ꯃꯥꯏꯕ ꯑꯗꯨꯅ ꯑꯃꯨꯛ ꯍꯥꯏꯔꯛꯏ, "ꯏꯕꯨꯡꯉꯣ, ꯃꯐꯝ ꯑꯁꯤꯗ ꯑꯩꯈꯣꯏ ꯏꯊꯧ ꯂꯣꯏꯔꯦ꯫ ꯌꯨꯝꯗ ꯍꯟꯅꯕ ꯇꯧꯔꯁꯤ꯫ ꯑꯗꯨꯒ ꯌꯨꯝꯗ ꯀꯔꯤꯅꯣ ꯍꯥꯏꯕꯗꯣ ꯈꯟꯅꯔꯨꯔꯁꯤ꯫" ꯑꯁꯨꯝꯅ ꯍꯥꯏꯔꯗꯨꯅ ꯃꯥꯏꯕ ꯑꯃꯗꯤ ꯃꯅꯤꯊꯣꯏ ꯃꯌꯨꯝꯗ ꯍꯜꯂꯛꯏ꯫ ꯊꯥꯖꯕꯨ ꯐꯥꯈꯤꯕ ꯅꯨꯄꯥ ꯑꯅꯤ ꯑꯗꯨ ꯅꯨꯃꯤꯗꯥꯡ ꯑꯃ ꯃꯈꯣꯏ ꯑꯅꯤ ꯄꯨꯟꯅ ꯒꯥꯔꯤ ꯑꯗꯨ ꯇꯣꯡꯗꯨꯅ ꯃꯌꯨꯝꯗ ꯍꯜꯂꯛꯄꯒꯤ ꯂꯝꯕꯤꯅꯤ꯫ ꯅꯨꯃꯤꯠ ꯑꯗꯨ ꯅꯣꯡꯁꯨ ꯊꯤꯠꯂꯤ ꯊꯤꯠꯂꯤ ꯆꯨꯔꯝꯃꯤ꯫ ꯃꯈꯣꯏ ꯑꯅꯤ ꯒꯥꯔꯤ ꯑꯗꯨꯒꯤ ꯃꯃꯥꯡꯗ ꯑꯃꯅ ꯊꯧꯗꯨꯅ ꯑꯃꯅ ꯇꯣꯡꯏ꯫ ꯅꯣꯡꯒ ꯆꯨꯕꯒ ꯂꯝꯕꯤ ꯑꯗꯨꯁꯨ ꯏꯇꯥꯛ ꯇꯥꯛꯏ꯫ ꯃꯤ ꯀꯅꯥꯁꯨ ꯆꯠꯅꯕ ꯅꯠꯇꯦ꯫ ꯗ꯭ꯔꯥꯏꯚꯔ ꯑꯗꯨꯅ, "ꯚꯥꯏ, ꯀꯩꯅꯣ, ꯒꯥꯔꯤ ꯇꯌꯥꯔꯁꯦ ꯏꯌꯥꯏ ꯌꯥꯏꯕꯒꯨꯝ ꯇꯧꯏ꯫ ꯅꯨꯡꯁꯤꯠ ꯄꯦꯠꯂꯕ ꯖꯥꯠꯂꯥ?" ꯇꯣꯡꯂꯤꯕ ꯅꯨꯄꯥ ꯑꯃ ꯑꯗꯨꯅ ꯑꯃꯨꯛ ꯈꯨꯝꯃꯛꯏ, "ꯑꯁ ꯚꯥꯏ, ꯄꯦꯠꯄ ꯄꯦꯠꯇꯕ꯭ꯔꯥ? ꯌꯨꯝ ꯌꯧꯅꯕ ꯊꯧꯔꯣ꯫ ꯅꯣꯡꯒ ꯆꯨꯕ ꯑꯁꯤꯗ ꯂꯝꯕꯤꯗ ꯑꯃꯨꯛ ꯈꯥꯝꯂꯒꯨꯝꯁꯤ꯫" ꯑꯁꯨꯝꯅ ꯍꯥꯏꯗꯨꯅ ꯂꯦꯞꯇꯅ ꯑꯃꯨꯛ ꯊꯧꯔꯛꯏ꯫ ꯑꯗꯨꯕꯨ ꯒꯥꯔꯤ ꯑꯗꯨ ꯊꯧꯅ ꯊꯧꯅ ꯑꯁꯨꯝ ꯑꯁꯨꯝ ꯐꯥꯖꯤꯜꯂꯛꯏ꯫ ꯑꯇꯣꯡꯕ ꯅꯨꯄꯥ ꯑꯗꯨꯅ, "ꯀꯩꯗꯧꯔꯒꯦ ꯚꯥꯏ, ꯑꯁꯨꯝ ꯇꯞꯊꯔꯛꯏꯁꯤꯕꯣ? ꯊꯧꯔꯣꯃꯦ, ꯑꯩ ꯈꯣꯡꯁꯨ ꯌꯥꯝꯅ ꯍꯥꯝꯅꯤꯡꯉꯛꯑꯦꯕ꯫" ꯗ꯭ꯔꯥꯏꯚꯔ ꯑꯗꯨꯅ, "ꯚꯥꯏ, ꯑꯩꯅ ꯅꯠꯇꯤꯌꯦ꯫ ꯀꯔꯤꯅꯣ ꯒꯥꯔꯤꯁꯦ ꯊꯧꯅ ꯊꯧꯅ ꯑꯁꯨꯃꯛ ꯐꯥꯖꯤꯜꯂꯛꯏꯅꯦ?" ꯒꯥꯔꯤ ꯑꯗꯨ ꯐꯦꯔꯦ ꯐꯦꯔꯦ ꯍꯥꯏꯔꯛꯏ꯫ ꯊꯧꯕ ꯌꯥꯁꯤꯜꯂꯛꯇ꯭ꯔꯦ꯫ ꯃꯈꯣꯏ ꯑꯅꯤ ꯑꯗꯨꯁꯨ ꯒꯥꯔꯤ ꯑꯗꯨ ꯀꯩꯗꯧꯔꯕꯅꯣ ꯍꯥꯏꯗꯨꯅ ꯂꯝꯕꯤꯗ ꯈꯥꯝꯃꯤ꯫ ꯑꯗꯨꯒ ꯀꯩꯗꯧꯕ ꯌꯥꯎꯔꯕꯅꯣ ꯍꯥꯏꯗꯨꯅ, ꯄꯝꯆꯔ ꯑꯣꯏꯕ꯭ꯔꯥ ꯍꯥꯏꯗꯨꯅ ꯀꯨꯝꯃꯛꯏ꯫ ꯃꯈꯣꯏ ꯑꯅꯤꯃꯛ ꯒꯥꯔꯤꯒꯤ ꯇꯌꯥꯔꯁꯤꯡ ꯑꯗꯨꯗꯤ ꯀꯔꯤꯃꯠꯇ ꯇꯧꯔꯝꯗ꯭ꯔꯦ꯫ ꯗ꯭ꯔꯥꯏꯚꯔ ꯑꯗꯨꯅ, "ꯚꯥꯏ, ꯀꯩꯅꯣ ꯁꯤꯗꯤ? ꯀꯔꯤꯝꯇ ꯇꯧꯗꯦꯅ?" ꯑꯇꯣꯡꯕ ꯅꯨꯄꯥ ꯑꯗꯨꯅ, "ꯚꯥꯏ, ꯀꯥꯏꯗ ꯀꯩꯗꯧꯕꯅꯣ ꯍꯥꯏꯕꯗꯣ ꯃꯈꯥꯗ ꯄꯥꯛꯊꯔꯒ ꯌꯦꯡꯉꯨ꯫ ꯑꯁ, ꯑꯩꯁꯨ ꯒꯥꯔꯤꯒꯤ ꯃꯔꯝꯁꯦ ꯀꯔꯤꯃꯠꯇ ꯈꯪꯗꯦ꯫" ꯑꯊꯧꯕ ꯅꯨꯄꯥ ꯑꯗꯨꯅ "ꯍꯣꯏ" ꯍꯥꯏꯔꯗꯨꯅ ꯒꯥꯔꯤ ꯑꯗꯨꯒꯤ ꯃꯈꯥꯗ ꯍꯦꯛ ꯄꯥꯛꯊꯕꯒ ꯂꯩꯔꯝꯂꯤꯕ ꯃꯇꯧ ꯑꯗꯨ ꯎꯕꯗ "ꯏꯃꯥ" ꯍꯥꯏꯗꯨꯅ ꯀꯟꯅ ꯂꯥꯎꯔꯝꯂꯒ ꯒꯥꯔꯤ ꯑꯗꯨꯗ ꯆꯣꯡꯈꯠꯂꯤ꯫ ꯃꯇꯧ ꯑꯗꯨꯗ ꯑꯇꯣꯡꯕ ꯅꯨꯄꯥ ꯑꯗꯨꯁꯨ ꯀꯩꯗꯧꯔꯕꯅꯣ ꯍꯥꯏꯗꯨꯅ ꯄꯥꯈꯠꯅ ꯃꯥꯁꯨ ꯒꯥꯔꯤ ꯑꯗꯨꯗ ꯆꯣꯡꯈꯠꯂꯛꯏ꯫ ꯒꯥꯔꯤ ꯑꯗꯨ ꯁ꯭ꯇꯥꯔꯠ ꯊꯨꯅ ꯇꯧꯗꯨꯅ ꯊꯧꯕ ꯍꯧꯔꯛꯏ꯫ ꯑꯇꯣꯡꯕ ꯅꯨꯄꯥ ꯑꯗꯨꯗꯤ ꯀꯔꯤꯅꯣ ꯈꯪꯗꯕꯅꯤꯅ ꯍꯪꯉꯛꯏ, "ꯚꯥꯏ, ꯀꯔꯤꯅꯣ ꯅꯪꯅ ꯑꯗꯨꯛ ꯄꯥꯈꯠꯅ ꯂꯥꯎꯔꯤꯗꯨꯕꯣ? ꯀꯩꯗꯧꯔꯤꯅꯣ?" ꯅꯨꯄꯥ ꯑꯗꯨꯅ, "ꯅꯪ ꯈꯪꯗ꯭ꯔꯣ ꯍꯥꯏꯁꯦ? ꯑꯁ, ꯍꯧꯖꯤꯛꯀꯤꯗꯣ ꯀꯔꯤꯅꯣ?" ꯑꯇꯣꯡꯕ ꯅꯨꯄꯥ ꯑꯗꯨꯅ, "ꯑꯩꯗꯤ ꯀꯩꯝꯇ ꯈꯪꯗꯦꯗ ꯚꯥꯏ, ꯅꯪꯅ ꯄꯥꯈꯠꯅ ꯆꯣꯡꯈꯠꯂꯤꯕꯗꯨꯗ ꯑꯩꯁꯨ ꯀꯩꯅꯣ ꯈꯪꯗꯅ ꯑꯗꯨꯃꯛ ꯆꯣꯡꯈꯠꯂꯛꯏꯅꯦ꯫ ꯑꯗꯣ ꯚꯥꯏ, ꯀꯩꯗꯧꯕ ꯌꯥꯎꯔꯒꯦꯕ?" ꯗ꯭ꯔꯥꯏꯚꯔ ꯑꯗꯨꯅ, "ꯚꯥꯏ, ꯍꯧꯖꯤꯛꯀꯤꯗꯣ, ꯑꯁ," ꯑꯁꯤ ꯍꯥꯏꯗꯨꯅ ꯁꯣꯔ ꯁꯥꯡꯅ ꯍꯣꯟꯊꯖꯩ꯫ ꯑꯗꯨꯒ ꯑꯃꯨꯛ ꯃꯈꯥ ꯇꯥꯔꯛꯏ, "ꯑꯩꯅ ꯒꯥꯔꯤ ꯃꯈꯥꯗ ꯍꯦꯛ ꯄꯥꯛꯊꯕꯒ ꯒꯥꯔꯤ ꯃꯈꯥ ꯑꯗꯨꯗ ꯅꯨꯄꯤ ꯑꯃ ꯏꯍꯤꯡ ꯅꯥꯍꯤꯡ ꯁꯥꯕ ꯃꯈꯩ ꯇꯥꯗꯨꯅ ꯂꯩꯍꯧꯕꯅꯤ꯫ ꯑꯗꯨꯒ ꯚꯥꯏ, ꯅꯨꯄꯤ ꯑꯗꯣ ꯃꯑꯣꯡ ꯑꯃꯗꯅꯤ, ꯑꯗꯨꯛ ꯊꯤꯅ ꯁꯣꯛꯂꯗꯨ ꯐꯥꯎꯕ ꯃꯃꯤꯠ ꯑꯗꯣ ꯂꯥꯎꯊ꯭ꯔꯣꯛ ꯂꯥꯎꯅ ꯑꯩꯉꯣꯟꯗ ꯃꯨꯟꯅ ꯌꯦꯡꯗꯨꯅ ꯂꯩꯔꯝꯃꯤ꯫ ꯑꯁ ꯚꯥꯏ, ꯑꯩ ꯀꯩꯅꯣꯝ ꯇꯧꯈ꯭ꯔꯦ, ꯃꯤꯍꯨꯜꯁꯦ ꯑꯥ ꯌꯧꯈ꯭ꯔꯦ꯫ ꯍꯧꯖꯤꯛꯀꯤꯗꯨꯕꯨ ꯀꯃꯥꯏꯅꯅꯣ? ꯑꯁꯤꯅꯦ ꯑꯩꯅ ꯈꯜꯂꯤꯕꯁꯦ꯫ ꯒꯥꯔꯤ ꯃꯃꯥꯡꯗꯁꯨ ꯀꯔꯤꯃꯠꯇ ꯂꯥꯛꯈꯤꯕ ꯊꯦꯡꯅꯈꯤꯕꯁꯨ ꯅꯠꯇꯦ꯫" ꯑꯇꯣꯡꯕ ꯅꯨꯄꯥ ꯑꯗꯨꯅ ꯑꯃꯨꯛ ꯍꯥꯏꯔꯛꯏ, "ꯌꯥꯔꯦꯗ, ꯌꯥꯔꯦꯗ꯫ ꯅꯨꯄꯥ ꯅꯪ ꯊꯛꯇꯅ ꯉꯥꯎꯔꯕ꯭ꯔꯣ? ꯀꯩꯅꯣꯝ ꯇꯧꯔꯦ꯫ ꯅꯨꯄꯥ ꯃꯥꯟꯗꯕ ꯑꯩꯗꯤ ꯈꯣꯡ ꯍꯥꯝꯅꯤꯡꯂꯝꯕꯒ ꯂꯣꯏꯅ ꯈꯪꯍꯟꯍꯟꯈ꯭ꯔꯦ꯫" ꯗ꯭ꯔꯥꯏꯚꯔ ꯑꯗꯨꯅ, "ꯊꯥꯖꯗꯕ ꯇꯧꯅꯨ ꯚꯥꯏ, ꯑꯩꯅ ꯍꯥꯏꯔꯤꯁꯦ ꯑꯁꯦꯡꯕꯒꯤꯅꯤ꯫" ꯑꯁꯨꯝꯅ ꯍꯥꯏꯅꯗꯨꯅ ꯇꯣꯡꯂꯤꯕ ꯅꯤꯄꯥ ꯑꯗꯨꯒꯤ ꯃꯌꯨꯝ ꯑꯗꯨ ꯌꯧꯔꯗꯨꯅ ꯊꯝꯂꯝꯂꯒ ꯊꯧꯔꯤꯕ ꯅꯤꯄꯥ ꯑꯗꯨ ꯃꯌꯨꯝꯂꯣꯝꯗ ꯒꯥꯔꯤ ꯑꯗꯨ ꯑꯃꯨꯛ ꯊꯧꯔꯒ ꯂꯥꯛꯏ꯫ ꯃꯊꯟꯇ ꯒꯥꯔꯤ ꯑꯗꯨ ꯊꯧꯗꯨꯅ ꯑꯁꯨꯃꯛ ꯂꯥꯛꯄꯅ ꯒꯥꯔꯤ ꯑꯗꯨꯒꯤ ꯃꯅꯤꯡ ꯊꯪꯕ ꯁꯤꯠ ꯑꯗꯣꯝꯗ ꯑꯅꯤꯛꯄ ꯈꯣꯟꯖꯦꯜ ꯑꯃꯗ ꯅꯥꯍꯦꯕꯒꯨꯝꯅ ꯇꯥꯔꯛꯏ꯫ ꯏꯟꯅꯔ ꯂꯥꯏꯠ ꯑꯗꯨ ꯐꯠ ꯊꯥꯟꯗꯨꯅ ꯌꯦꯡꯏ, ꯑꯗꯨꯕꯨ ꯀꯅꯥꯃꯠꯇ ꯂꯩꯔꯝꯗꯦ꯫ ꯅꯨꯄꯥ ꯑꯗꯨ ꯉꯁꯥꯏ ꯃꯃꯥꯡꯗꯁꯨ ꯎꯈꯤꯕ ꯑꯗꯨꯒ ꯃꯁꯥ ꯑꯗꯨ ꯄꯥꯈꯠꯄ ꯑꯀꯤꯕ ꯀꯌꯥ ꯑꯃꯁꯨ ꯐꯥꯎꯔꯛꯏ꯫ ꯄꯥꯈꯠꯄ ꯑꯗꯨꯅ ꯈꯔ ꯀꯟꯅ ꯑꯁꯨꯃꯛ ꯒꯥꯔꯤ ꯑꯗꯨ ꯊꯧꯔꯛꯏ꯫ ꯒꯥꯔꯤꯒꯤ ꯃꯤꯡꯁꯦꯜ ꯑꯗꯨꯗ ꯑꯃꯨꯕ ꯁꯝ ꯈꯔ ꯒꯥꯔꯤ ꯑꯗꯨꯒꯤ ꯃꯊꯛꯇ ꯍꯥꯏꯊꯔꯛꯏ꯫ ꯅꯨꯄꯥ ꯑꯗꯨ ꯀꯤꯕꯅꯁꯨ ꯂꯣꯏꯔꯦ꯫ ꯊꯧꯔꯤꯕ ꯒꯥꯔꯤ ꯑꯗꯨ ꯃꯅꯤꯡꯒꯤ ꯊꯣꯡ ꯑꯗꯨ ꯃꯊꯟꯇ ꯍꯥꯡꯗꯣꯛꯈꯤꯕ ꯃꯈꯣꯜ ꯑꯗꯨ ꯇꯥꯔꯛꯏ꯫ ꯃꯃꯥꯏ ꯑꯗꯨ ꯂꯩꯊꯣꯛꯇꯨꯅ ꯌꯦꯡꯏ, ꯑꯗꯨꯕꯨ ꯊꯣꯡ ꯑꯗꯨꯗꯤ ꯑꯗꯨꯃꯛ ꯂꯣꯟꯁꯤꯜꯂꯝꯃꯤ꯫ ꯀꯔꯤꯁꯨ ꯇꯧꯔꯝꯗ꯭ꯔꯦ꯫ ꯃꯁꯥ ꯑꯗꯨ ꯀꯤꯕꯅ ꯅꯤꯛꯄ ꯑꯃꯗꯤ ꯌꯥꯎꯔꯛꯏ꯫ ꯃꯨꯠꯇꯨꯅ ꯂꯩꯔꯤꯕ ꯒꯥꯔꯤꯒꯤ ꯏꯟꯅꯔ ꯂꯥꯏꯠ ꯑꯗꯨ ꯃꯇꯣꯝꯇ ꯑꯃꯨꯛ ꯊꯥꯜꯂꯛꯏ꯫ ꯅꯤꯄꯥ ꯑꯗꯨꯅ ꯑꯃꯨꯛ ꯄꯥꯈꯠꯇꯨꯅ ꯃꯨꯊꯠꯂꯤ꯫ ꯅꯨꯄꯥ ꯑꯗꯨ ꯀꯤꯕꯅ ꯌꯥꯔꯛꯇ꯭ꯔꯦ꯫ ꯃꯌꯨꯝꯗꯕꯨ ꯌꯧꯔꯕꯗꯤ ꯍꯥꯏꯗꯨꯅ ꯀꯟꯅ ꯊꯧꯔꯛꯏ꯫ ꯑꯗꯨꯕꯨ ꯅꯨꯃꯤꯠ ꯑꯗꯨꯗꯤ ꯃꯌꯨꯝ ꯑꯗꯨꯁꯨ ꯌꯧꯕ ꯍꯥꯏꯕ ꯁꯨꯛꯌꯥ ꯌꯥꯗ꯭ꯔꯦ꯫ ꯏꯟꯅꯔ ꯂꯥꯏꯠ ꯑꯗꯨꯁꯨ ꯃꯊꯟꯇ ꯑꯃꯨꯛ ꯊꯥꯟ ꯑꯃꯨꯛ ꯃꯨꯠ ꯇꯧꯔꯛꯏ꯫ ꯃꯇꯧ ꯑꯗꯨꯗ ꯃꯥꯒꯤ ꯃꯃꯤꯠ ꯑꯗꯨ ꯒꯥꯔꯤ ꯃꯅꯨꯡꯒꯤ ꯃꯤꯡꯁꯦꯜ ꯑꯗꯨꯗ ꯍꯦꯛ ꯌꯦꯡꯂꯨꯕꯅꯤ꯫ ꯑꯈꯞꯄ ꯃꯩꯉꯥꯜ ꯑꯗꯨꯗ ꯃꯅꯤꯡꯒꯤ ꯁꯤꯠ ꯑꯗꯨꯗ ꯏꯍꯤꯡ ꯅꯍꯤꯡ ꯁꯥꯔꯕꯤ ꯅꯨꯄꯤ ꯑꯗꯣ ꯃꯃꯥꯏ ꯇꯪꯈꯥꯏ ꯑꯃ ꯃꯨꯁꯤꯟ ꯃꯨꯅ ꯃꯁꯝ ꯑꯗꯨꯅ ꯈꯨꯝꯃꯤ꯫ ꯃꯃꯥꯏ ꯅꯥꯀꯟ ꯅꯥꯝꯃ ꯑꯗꯨꯅ ꯃꯃꯤꯠ ꯑꯗꯨ ꯃꯨꯁꯤꯟ ꯃꯨꯅ ꯂꯥꯎꯅ ꯄꯥꯡꯗꯨꯅ ꯃꯉꯣꯟ ꯇꯝꯅ ꯌꯦꯡꯗꯨꯅ ꯂꯩꯔꯝꯃꯤ꯫ ꯃꯗꯨ ꯎꯕꯗ ꯅꯨꯄꯥ ꯑꯗꯨ "ꯏꯃꯥ!" ꯑꯁꯤ ꯍꯥꯏꯗꯨꯅ ꯀꯟꯅ ꯂꯥꯎꯗꯨꯅ ꯒꯥꯔꯤ ꯑꯗꯨ ꯕ꯭ꯔꯦꯛ ꯈꯪꯐꯥ ꯐꯥꯏ꯫ ꯑꯗꯨꯒ ꯑꯃꯨꯛ ꯃꯃꯥꯏ ꯑꯗꯨ ꯂꯩꯊꯣꯛꯇꯨꯅ ꯌꯦꯡꯕꯗ ꯅꯨꯄꯤ ꯑꯗꯨ ꯑꯃꯨꯛ ꯂꯩꯔꯝꯗ꯭ꯔꯦ꯫ ꯒꯥꯔꯤ ꯑꯗꯨ ꯀꯟꯅ ꯑꯃꯨꯛ ꯊꯧꯗꯨꯅ ꯑꯃꯨꯛ ꯂꯥꯛꯄꯅ ꯃꯌꯨꯝ ꯌꯧꯁꯤꯜꯂꯛꯏ꯫ ꯃꯌꯨꯝ ꯌꯧꯕꯗ ꯒꯦꯠ ꯑꯗꯨ ꯂꯣꯟꯗꯨꯅ ꯂꯩꯔꯝꯂꯦ꯫ ꯒꯥꯔꯤꯒꯤ ꯍꯣꯔꯣꯟ ꯑꯗꯨ ꯀꯟꯅ ꯀꯟꯅ ꯈꯣꯡꯗꯨꯅ ꯃꯌꯨꯝꯒꯤ ꯃꯤ ꯇꯥꯅꯕ ꯀꯧꯔꯛꯏ꯫ ꯑꯗꯨꯕꯨ ꯐꯅ ꯀꯨꯏꯅ ꯈꯣꯡꯂꯕꯁꯨ ꯀꯅꯥꯃꯠꯇ ꯊꯣꯛꯂꯛꯂꯝꯗꯦ꯫ ꯅꯨꯄꯥ ꯑꯗꯨ ꯒꯥꯔꯤ ꯑꯗꯨꯗꯒꯤ ꯀꯨꯝꯊꯔꯛꯇꯨꯅ ꯒꯦꯠ ꯑꯗꯨꯒꯤ ꯃꯅꯨꯡ ꯑꯗꯨ ꯁꯣ ꯂꯣꯟꯕ꯭ꯔꯥ ꯍꯥꯏꯗꯨꯅ ꯌꯦꯡꯕꯗ ꯃꯄꯥꯟꯗꯒꯤ ꯍꯥꯡꯕ ꯌꯥꯔꯝꯂꯦ꯫ ꯃꯍꯥꯛꯅ ꯒꯦꯠ ꯑꯗꯨ ꯍꯥꯡꯗꯣꯛꯇꯨꯅ ꯒꯥꯔꯤ ꯑꯗꯨ ꯊꯧꯖꯤꯟꯒꯦ ꯍꯥꯏꯗꯨꯅ ꯒꯥꯔꯤ ꯑꯗꯨꯗ ꯍꯦꯛ ꯌꯦꯡꯊꯣꯔꯛꯄꯗ ꯉꯁꯥꯏꯒꯤ ꯏꯍꯤꯡ ꯅꯍꯤꯡ ꯁꯥꯔꯕꯤ ꯅꯨꯄꯤ ꯑꯗꯨ ꯒꯥꯔꯤ ꯑꯗꯨꯒꯤ ꯃꯅꯨꯡ ꯑꯗꯨꯗ ꯆꯞ ꯇꯤꯡꯅ ꯐꯝꯗꯨꯅ ꯑꯃꯨꯛ ꯂꯩꯔꯝꯂꯦ꯫ ꯃꯗꯨ ꯎꯔꯨꯕꯗꯒꯤ ꯂꯥꯎꯔꯗꯨꯅ ꯅꯤꯄꯥ ꯑꯗꯨ ꯃꯌꯨꯝꯂꯣꯝꯗ ꯆꯦꯟꯁꯤꯜꯂꯛꯏ, ꯃꯌꯨꯝꯒꯤ ꯃꯤ ꯑꯗꯨ ꯀꯧ ꯀꯧꯗꯨꯅ꯫ ꯑꯗꯨꯕꯨ ꯂꯥꯏꯕꯛ ꯊꯤꯕꯗꯤ ꯌꯨꯝ ꯑꯗꯨꯁꯨ ꯊꯣꯡ ꯂꯣꯟꯗꯨꯅ ꯂꯩꯔꯝꯂꯦ꯫ ꯊꯣꯡ ꯑꯗꯨ ꯊꯤꯟꯗꯨꯅ ꯃꯌꯨꯝꯒꯤ ꯃꯤ ꯑꯗꯨ ꯀꯟꯅ ꯀꯟꯅ ꯀꯧꯏ꯫ ꯑꯗꯨꯒ ꯃꯃꯥꯏ ꯑꯗꯨꯁꯨ ꯇꯨꯡ ꯍꯟꯅꯟꯗꯨꯅ ꯌꯦꯡꯂꯤꯕꯅꯤ꯫ ꯅꯨꯄꯤ ꯑꯗꯣ ꯃꯥꯡꯒꯣꯜ ꯂꯣꯝꯗ ꯑꯁꯨꯝ ꯆꯪꯁꯤꯜꯂꯛꯏ꯫ ꯌꯨꯝꯒꯤ ꯃꯤ ꯑꯗꯨꯁꯨ ꯃꯍꯥꯛꯅ ꯀꯧꯔꯤꯕ ꯑꯗꯨ ꯀꯅꯥꯃꯠꯇ ꯇꯥꯕꯤꯔꯝꯗꯦ꯫ ꯈꯪꯍꯧꯗꯅ ꯅꯨꯄꯥ ꯑꯗꯨꯒꯤ ꯈꯣꯡ ꯑꯗꯨ ꯀꯔꯤꯒꯨꯝꯕ ꯑꯃꯅ ꯇꯥꯞ ꯄꯥꯏꯔꯗꯨꯅ ꯁꯣꯔꯣ ꯁꯣꯔꯣ ꯁꯨꯃꯥꯡꯂꯣꯝꯗ ꯆꯤꯡꯊꯔꯛꯏ꯫ ꯅꯨꯄꯥ ꯑꯗꯨꯁꯨ ꯀꯟꯅ ꯀꯟꯅ ꯂꯥꯎꯔꯤ꯫ ꯑꯗꯨꯕꯨ ꯈꯣꯟꯖꯦꯜ ꯑꯗꯨ ꯅꯨꯄꯤ ꯑꯗꯨꯅ ꯐꯥꯖꯤꯟꯕꯒꯨꯝ ꯅꯨꯄꯥ ꯑꯗꯨꯅ ꯀꯟꯅ ꯂꯥꯎꯖꯔꯕꯁꯨ ꯀꯅꯥ ꯑꯃꯠꯇꯕꯨ ꯇꯥꯍꯜꯂꯝꯗꯦ꯫ ꯅꯨꯄꯥ ꯑꯗꯨ ꯁꯨꯃꯥꯡ ꯃꯇꯣꯜ ꯌꯧꯔꯛꯄꯗ ꯆꯤꯡꯂꯝꯕ ꯑꯗꯨ ꯊꯥꯗꯣꯔꯛꯏ꯫ ꯅꯨꯄꯥ ꯑꯗꯨ ꯍꯧꯒꯠꯇꯨꯅ ꯆꯦꯟꯒꯦ ꯑꯃꯨꯛ ꯇꯧꯔꯛꯏ꯫ ꯑꯗꯨꯕꯨ ꯃꯆꯤ ꯂꯦꯡꯕ ꯉꯝꯗ꯭ꯔꯦ꯫ ꯑꯁꯨꯝꯅ ꯂꯩꯔꯤꯉꯩꯗ ꯅꯨꯄꯥ ꯑꯗꯨꯒꯤ ꯃꯊꯛꯇ ꯑꯆꯧꯕ ꯅꯨꯡꯒꯨꯝꯂꯕ ꯄꯣꯠ ꯑꯃ ꯊꯥꯗꯔꯛꯄꯒꯨꯝꯅ ꯇꯧꯔꯛꯏ꯫ ꯅꯨꯄꯥ ꯑꯗꯨꯒꯤ ꯃꯀꯣꯛꯇ ꯊꯥꯗꯔꯛꯏꯕ ꯄꯣꯠꯁꯛ ꯑꯗꯨꯅ ꯄꯥꯟꯕꯗꯒꯤ ꯅꯨꯄꯥ ꯑꯗꯨ ꯏꯅ ꯃꯐꯝ ꯑꯗꯨ ꯄꯨꯡꯉꯥꯡ ꯉꯥꯡꯂꯤ꯫ ꯃꯐꯝ ꯑꯗꯨꯗ ꯅꯤꯄꯥ ꯑꯗꯨ ꯐꯤꯔꯤꯡ ꯐꯤꯔꯤꯡ ꯀꯥꯎꯗꯨꯅ ꯑꯗꯨꯃꯛ ꯑꯔꯣꯏꯕ ꯁꯣꯔ ꯍꯣꯟꯈ꯭ꯔꯦ꯫ ꯑꯁꯣꯝꯗꯅ ꯉꯁꯥꯏꯒꯤ ꯅꯤꯄꯥ ꯑꯃ ꯑꯗꯨꯗꯤ ꯀꯔꯤꯁꯨ ꯈꯟꯗꯅ ꯅꯤꯡꯉꯥꯏꯗꯅ ꯑꯗꯨꯃꯛ ꯄꯣꯊꯥꯔꯤ꯫ ꯑꯍꯤꯡꯒꯤ ꯃꯇꯝꯅꯤ꯫ ꯅꯨꯄꯥ ꯑꯗꯨ ꯇꯨꯝꯂꯤꯉꯩꯗ ꯃꯈꯣꯡ ꯌꯥꯝꯅ ꯀꯟꯅ ꯍꯥꯝꯅꯤꯡꯂꯛꯏ꯫ ꯃꯈꯣꯡ ꯍꯥꯝꯅꯤꯡꯕꯒꯤ ꯃꯌꯥꯏꯅ ꯃꯃꯤꯠ ꯑꯗꯨ ꯎꯏꯔꯨꯝ ꯎꯏꯔꯨꯝ ꯃꯥ ꯃꯥꯗꯨꯅ ꯇꯣꯏꯂꯦꯠ ꯇꯝꯅ ꯂꯥꯛꯏ꯫ ꯇꯣꯏꯂꯦꯠ ꯑꯗꯨ ꯌꯧꯔꯗꯨꯅ ꯅꯨꯄꯥ ꯑꯗꯨ ꯐꯝꯅ ꯐꯝꯅ ꯈꯔ ꯈꯔꯁꯨ ꯎꯏꯔꯨꯝ ꯎꯏꯔꯨꯝ ꯇꯧꯔꯤ꯫ ꯈꯪꯍꯧꯗꯅ ꯃꯩ ꯑꯗꯨꯁꯨ ꯈꯪꯃꯨꯠ ꯃꯨꯠꯈ꯭ꯔꯦ꯫ ꯅꯨꯄꯥ ꯑꯗꯨ ꯑꯃꯝꯕ ꯑꯗꯨꯗ ꯃꯩꯁꯨ ꯑꯃꯠꯇ ꯌꯧꯔꯛꯇꯦ꯫ ꯇꯣꯏꯂꯦꯠ ꯇꯧꯕ ꯂꯣꯏꯔꯗꯨꯅ ꯊꯣꯛꯅꯕ ꯍꯥꯏꯗꯨꯅ ꯏꯁꯤꯡ ꯀꯣꯟ ꯑꯗꯨ ꯃꯈꯨꯠꯅ ꯂꯥꯝ ꯂꯥꯝꯗꯨꯅ ꯃꯥꯔꯛꯏ꯫ ꯑꯁꯨꯝꯅ ꯃꯥꯔꯛꯄꯗ ꯀꯔꯤꯅꯣ ꯏꯪ ꯏꯪ ꯂꯥꯎꯕ ꯆꯣꯠꯂꯤ ꯆꯣꯠꯂꯤ ꯇꯧꯕ ꯑꯃ ꯃꯈꯨꯠ ꯑꯗꯨꯅ ꯊꯦꯡꯂꯨꯔꯦ꯫ ꯃꯥꯁꯨ ꯃꯃꯤꯠ ꯑꯗꯨ ꯈꯪꯁꯤꯡ ꯁꯤꯡꯉꯛꯏ꯫ ꯃꯍꯥꯛꯅ ꯄꯥꯏꯔꯤꯕ ꯑꯗꯨ ꯀꯔꯤꯅꯣ ꯍꯥꯏꯗꯨꯅ ꯃꯈꯨꯠ ꯑꯅꯤ ꯆꯪꯗꯨꯅ ꯇꯥꯞ ꯇꯥꯞ ꯄꯥꯏꯔꯛꯏ꯫ ꯃꯍꯥꯛꯅ ꯄꯥꯏꯔꯤꯕ ꯑꯗꯣ ꯃꯤꯒꯤ ꯃꯈꯣꯡꯒꯨꯝꯕ ꯑꯃ ꯑꯣꯏꯔꯝꯂꯦ꯫ ꯃꯁꯥ ꯑꯗꯨ ꯈꯪꯄ꯭ꯔꯦꯛ ꯈꯪꯅ "ꯏꯃꯥ!" ꯑꯁꯤ ꯍꯥꯏꯗꯨꯅ ꯈꯪꯂꯥꯎ ꯂꯥꯎꯔꯛꯏ꯫ ꯀꯤꯔꯕꯁꯨ ꯀꯤꯅ ꯑꯗꯨꯝꯅ ꯂꯩꯕ ꯑꯗꯨ ꯌꯥꯔꯛꯇ꯭ꯔꯗꯨꯅ ꯏꯁꯤꯡ ꯑꯗꯨ ꯃꯥ ꯃꯥꯗꯨꯅ ꯑꯁꯨꯝ ꯂꯥꯝꯃꯛꯄꯗ ꯍꯧꯖꯤꯛꯇꯤ ꯊꯦꯡꯅꯔꯦ꯫ ꯏꯁꯤꯡ ꯑꯗꯨ ꯂꯧꯗꯨꯅ ꯇꯣꯏꯂꯦꯠ ꯇꯧꯕ ꯑꯗꯨꯁꯨ ꯂꯣꯏꯁꯤꯜꯂꯤ꯫ ꯃꯍꯥꯛ ꯃꯄꯥꯟꯗ ꯊꯣꯛꯂꯒꯦ ꯍꯥꯏꯗꯨꯅ ꯍꯦꯛ ꯂꯦꯞꯈꯠꯂꯛꯄꯒ ꯃꯍꯥꯛꯅ ꯊꯝꯂꯝꯕ ꯄꯥꯇ꯭ꯔ ꯑꯗꯨ ꯊꯥꯡꯒꯠꯂꯛꯂꯒ ꯊꯥꯗꯔꯛꯄꯒꯨꯝ ꯇꯧꯔꯛꯏ꯫ ꯅꯤꯄꯥ ꯑꯗꯨ ꯇꯣꯏꯂꯦꯠ ꯃꯅꯨꯡ ꯑꯗꯨꯗꯒꯤ ꯂꯥꯎꯗꯨꯅ ꯆꯦꯟꯊꯣꯔꯛꯏ꯫ ꯃꯍꯥꯛꯅ ꯃꯄꯥꯟ ꯍꯦꯛ ꯊꯣꯛꯂꯛꯄꯒꯗꯤ ꯃꯩ ꯑꯗꯨ ꯑꯃꯨꯛ ꯂꯥꯛꯏ꯫ ꯊꯨꯅ ꯃꯍꯥꯛꯀꯤ ꯀꯥ ꯇꯝꯅ ꯅꯤꯄꯥ ꯑꯗꯨ ꯆꯦꯜꯂꯛꯏ꯫ ꯐꯃꯨꯡ ꯑꯗꯨꯗ ꯆꯣꯡꯈꯠꯇꯨꯅ ꯐꯩꯖꯨꯞ ꯑꯗꯨ ꯈꯨꯝꯖꯤꯟꯗꯨꯅ ꯍꯤꯞꯏ꯫ ꯃꯁꯥ ꯑꯗꯨ ꯑꯀꯤꯕ ꯄꯥꯈꯠꯄꯅ ꯃꯍꯥꯛꯅ ꯉꯁꯥꯏ ꯄꯥꯏꯔꯤꯕ ꯑꯗꯨꯅ ꯀꯔꯤꯅꯣ ꯑꯁꯨꯝꯅ ꯋꯥꯈꯜ ꯈꯟꯗꯨꯅ ꯇꯨꯝꯊꯕꯁꯨ ꯌꯥꯔꯝꯗꯦ꯫ ꯃꯁꯥ ꯃꯊꯟꯇ ꯇꯨꯝꯊꯕꯁꯨ ꯀꯟꯅ ꯍꯣꯠꯅꯔꯤ꯫ ꯑꯗꯨꯕꯨ ꯇꯨꯝꯊꯕꯗꯤ ꯌꯥꯔꯝꯗꯦ꯫ ꯈꯪꯍꯧꯗꯅ ꯅꯣꯡ ꯑꯗꯨ ꯃꯃꯤꯠ ꯈꯪꯐꯥꯛ ꯐꯥꯛꯂꯛꯇꯨꯅ ꯈꯣꯡꯕ ꯍꯧꯔꯛꯏ꯫ ꯅꯣꯡ ꯑꯗꯨꯁꯨ ꯆꯨꯊꯔꯛꯂꯤ꯫ ꯅꯣꯡ ꯑꯗꯨ ꯈꯥꯛꯄ ꯂꯥꯎꯕ ꯇꯧꯗꯨꯅ ꯆꯨꯔꯤ꯫ ꯅꯨꯡꯁꯤꯠ ꯑꯗꯨꯁꯨ ꯀꯟꯅ ꯀꯟꯅ ꯁꯤꯠꯂꯤ꯫ ꯃꯥꯒꯤ ꯀꯥꯒꯤ ꯊꯣꯡꯅꯥꯎ ꯑꯗꯨ ꯃꯇꯣꯝꯇ ꯍꯥꯡꯗꯣꯔꯛꯏ꯫ ꯊꯣꯡꯅꯥꯎ ꯑꯗꯨꯗꯒꯤ ꯅꯨꯡꯁꯤꯠ ꯑꯗꯨ ꯀꯟꯅ ꯁꯤꯠꯆꯤꯜꯂꯛꯏ꯫ ꯅꯨꯡꯁꯤꯠ ꯑꯗꯨ ꯃꯥꯏꯀꯩ ꯁꯂꯥꯏ ꯈꯪꯗꯅ ꯁꯤꯠꯆꯤꯜꯂꯛꯄ ꯑꯗꯨꯅ ꯈꯜꯂꯤꯕ ꯀꯥꯡꯈꯜ ꯑꯗꯨ ꯐꯤꯔꯦ ꯐꯤꯔꯦ ꯍꯥꯏꯗꯨꯅ ꯀꯟꯅ ꯍꯨꯝꯃꯛꯏ꯫ ꯅꯤꯄꯥ ꯑꯗꯨ ꯊꯣꯡꯅꯥꯎ ꯑꯗꯨ ꯂꯣꯟꯁꯤꯟꯒꯦ ꯍꯥꯏꯗꯨꯅ ꯐꯃꯨꯡ ꯑꯗꯨꯗꯒꯤ ꯀꯨꯝꯊꯔꯛꯏ꯫ ꯊꯣꯡꯅꯥꯎ ꯑꯗꯨ ꯇꯝꯅ ꯂꯥꯛꯏ꯫ ꯃꯍꯥꯛꯅ ꯊꯣꯡꯅꯥꯎ ꯑꯗꯨ ꯍꯦꯛ ꯂꯣꯟꯁꯤꯟꯒꯦ ꯇꯧꯕꯒ ꯅꯣꯡ ꯃꯃꯤꯠ ꯑꯗꯨꯁꯨ ꯈꯪꯈꯥ ꯈꯥꯛꯂꯛꯏ꯫ ꯊꯣꯡꯅꯥꯎ ꯃꯄꯥꯟꯗ ꯁꯛꯐꯝ ꯀꯥꯏꯔꯕꯤ, ꯏꯍꯤꯡ ꯅꯥꯍꯤꯡ ꯁꯥꯔꯕꯤ, ꯃꯉꯣꯟꯗ ꯃꯨꯟꯅ ꯁꯪꯇ꯭ꯔꯤꯛ ꯌꯦꯡꯗꯨꯅ ꯂꯦꯞꯇꯨꯅ ꯂꯩꯔꯝꯃꯤ꯫ ꯃꯗꯨ ꯎꯕꯗ ꯈꯪꯄ꯭ꯔꯦꯛ ꯈꯪꯗꯨꯅ ꯏꯃꯥ ꯍꯥꯏꯅ ꯂꯥꯎꯗꯨꯅ ꯊꯣꯡꯅꯥꯎ ꯑꯗꯨ ꯊꯨꯅ ꯂꯣꯟꯁꯤꯜꯂꯝꯗꯨꯅ ꯅꯤꯄꯥ ꯑꯗꯨ ꯐꯃꯨꯡꯗ ꯆꯪꯈ꯭ꯔꯦ꯫ ꯐꯩꯖꯨꯞꯅ ꯃꯁꯥ ꯄꯨꯝꯕ ꯑꯗꯨ ꯈꯨꯝꯖꯤꯟꯗꯨꯅ ꯍꯤꯞꯄꯤ꯫ ꯃꯁꯥꯗꯨ ꯀꯤꯕꯅ ꯍꯨꯃꯥꯡ ꯑꯅꯞꯄꯤ ꯀꯥꯡꯈꯠꯂꯛꯏ꯫ ꯅꯣꯡ ꯑꯗꯨꯁꯨ ꯂꯦꯞꯇꯅ ꯑꯗꯨꯃꯛ ꯀꯟꯅ ꯆꯨꯔꯤ꯫ ꯃꯍꯥꯛꯅ ꯁꯨꯞꯂꯤꯕ ꯐꯩꯖꯨꯞ ꯑꯗꯨꯒꯤ ꯃꯊꯛꯇ ꯀꯅꯥꯒꯨꯝꯕ ꯑꯃ ꯅꯟꯊꯔꯛꯄꯒꯨꯝꯅ ꯇꯧꯔꯛꯏ꯫ ꯃꯁꯥ ꯑꯗꯨ ꯂꯦꯡꯕ ꯑꯣꯠꯄ ꯉꯝꯗ꯭ꯔꯦ꯫ ꯐꯩꯖꯨꯞ ꯃꯅꯨꯡ ꯑꯗꯨꯗ ꯌꯥꯝꯅ ꯅꯝꯊꯤꯕ ꯃꯅꯝ ꯑꯃ ꯋꯥꯡ ꯋꯥꯡ ꯅꯝꯃꯛꯏ꯫ ꯐꯩꯖꯨꯞ ꯃꯅꯨꯡ ꯑꯗꯨꯗ ꯀꯨꯞꯁꯤꯟꯗꯨꯅ ꯂꯩꯕ ꯉꯝꯂꯛꯇ꯭ꯔꯦ꯫ ꯐꯩꯖꯨꯞ ꯑꯗꯨ ꯈꯪꯍꯥꯏ ꯍꯥꯏꯗꯣꯔꯛꯏ꯫ ꯃꯍꯥꯛꯅ ꯍꯦꯛ ꯍꯥꯏꯗꯣꯔꯛꯄꯒ ꯃꯍꯥꯛꯀꯤ ꯐꯃꯨꯡ ꯑꯗꯨꯒꯤ ꯃꯃꯥꯡꯗ ꯃꯌꯥ ꯏꯍꯤ ꯍꯤꯒꯠꯇꯨꯅ ꯃꯃꯤꯠ ꯑꯗꯨ ꯉꯣꯔꯣꯡ ꯉꯣꯔꯣꯡ ꯑꯣꯟꯈꯠꯇꯨꯅ ꯂꯦꯞꯇꯨꯅ ꯂꯩꯔꯝꯃꯤ꯫ ꯅꯨꯄꯤ ꯑꯗꯨꯅ ꯃꯍꯥꯛꯀꯤ ꯆꯔꯝ ꯑꯗꯨ ꯂꯥꯝꯃꯛꯏ꯫ ꯅꯨꯄꯥ ꯑꯗꯨ ꯁꯛꯐꯝ ꯑꯗꯨ ꯎꯕꯗ ꯂꯥꯎꯒꯦ ꯇꯧꯔꯕꯅꯤ, ꯑꯗꯨꯕꯨ ꯂꯥꯎꯕꯗꯤ ꯅꯪꯗ꯭ꯔꯦ꯫ ꯅꯨꯄꯤ ꯑꯗꯨꯅ ꯃꯈꯣꯔꯤ ꯑꯗꯨ ꯀꯟꯅ ꯂꯥꯛꯁꯤꯟꯗꯨꯅ ꯃꯦꯜꯂꯛꯏ꯫ ꯅꯤꯄꯥ ꯑꯗꯨ ꯃꯈꯣꯡ ꯐꯤꯗ꯭ꯔꯤꯡ ꯐꯤꯗ꯭ꯔꯤꯡ ꯀꯥꯎꯗꯨꯅ ꯉꯥꯏꯍꯥꯛ ꯂꯩꯔꯝꯂꯕ ꯃꯇꯨꯡ ꯅꯨꯄꯥ ꯑꯗꯨ ꯑꯗꯨꯃꯛ ꯁꯤꯔꯦ꯫ ꯅꯨꯃꯤꯠ ꯑꯃ ꯊꯥꯖꯒꯤ ꯃꯗꯣꯝꯆꯥ ꯑꯗꯨ ꯌꯨꯝ ꯑꯗꯨꯗ ꯃꯊꯟꯇ ꯂꯩꯕ ꯇꯥꯔꯝꯃꯤ꯫ ꯅꯨꯃꯤꯠ ꯑꯗꯣ ꯏꯆꯤꯛ ꯆꯤꯛꯏ꯫ ꯌꯨꯝ ꯑꯗꯨ ꯀꯅꯥꯁꯨ ꯂꯩꯖꯗ꯭ꯔꯕ ꯑꯃꯒꯨꯝ꯫ ꯑꯗꯨꯕꯨ ꯊꯥꯖꯒꯤ ꯃꯗꯣꯝꯆꯥ ꯑꯗꯨꯗꯤ ꯃꯊꯟꯇ ꯂꯩ ꯍꯥꯏꯕꯒꯤ ꯅꯆꯨꯡꯕ ꯇꯧꯗꯦ, ꯀꯔꯤꯁꯨ ꯈꯟꯗꯅ ꯂꯩꯔꯝꯃꯤ꯫ ꯅꯨꯃꯤꯗꯥꯡ ꯑꯣꯏꯔꯗꯨꯅ ꯃꯊꯟꯇ ꯆꯥꯛꯁꯪ ꯑꯗꯨꯗ ꯆꯥꯛ ꯊꯣꯡꯏ꯫ ꯆꯥꯛ ꯊꯣꯡꯕꯒꯤ ꯈꯨꯖꯥꯝ ꯑꯗꯨ ꯃꯅꯤꯡ ꯊꯣꯡꯗ ꯍꯩꯗꯣꯛꯄ ꯊꯣꯛꯂꯛꯏ꯫ ꯗꯥꯔꯤꯗ ꯂꯦꯞꯇꯨꯅ ꯂꯐꯨ ꯍꯧꯔꯤꯕ ꯑꯗꯣꯝꯗ ꯈꯨꯖꯥꯝ ꯑꯗꯨ ꯂꯥꯛꯇꯨꯅ ꯂꯪꯁꯤꯜꯂꯛꯏ꯫ ꯃꯇꯝ ꯑꯗꯨꯗ ꯃꯐꯝ ꯑꯗꯨꯗ ꯀꯔꯤꯒꯨꯝꯕ ꯑꯃ ꯂꯦꯞꯇꯨꯅ ꯂꯩꯕꯒꯨꯝꯅ ꯈꯨꯖꯥꯝ ꯍꯩꯖꯤꯜꯂꯛꯄ ꯑꯗꯨꯗ ꯁꯣꯔꯣꯠ ꯁꯣꯔꯣꯠ ꯇꯧꯗꯨꯅ ꯆꯦꯟꯈ꯭ꯔꯦ꯫ ꯑꯗꯨꯕꯨ ꯃꯥꯗꯤ ꯊꯣꯏꯅ ꯈꯟꯖꯤꯜꯂꯨꯗꯅ ꯆꯪꯉꯛꯏ꯫ ꯑꯗꯨꯒ ꯆꯥꯛ ꯑꯗꯨ ꯂꯣꯏꯁꯤꯟꯅꯕ ꯇꯧꯔꯤ꯫ ꯈꯪꯍꯧꯗꯅ ꯃꯄꯥꯟꯂꯣꯝꯗꯒꯤ ꯍꯧꯗꯣꯡ ꯆꯤꯛꯅꯕꯒꯤ ꯃꯈꯣꯜꯒꯨꯝꯕ ꯑꯃ, ꯍꯧꯗꯣꯡꯅ ꯉꯔꯪ ꯉꯔꯪ ꯉꯪꯕꯒꯨꯝꯅ ꯀꯟꯅ ꯉꯪꯉꯛꯏ꯫ ꯊꯥꯖꯒꯤ ꯃꯗꯣꯝꯆꯥ ꯑꯗꯨꯅ ꯍꯥꯏꯔꯛꯏ, "ꯅꯨꯃꯤꯗꯥꯡ ꯑꯁꯤꯗ ꯍꯧꯗꯣꯡ ꯑꯁꯦ ꯑꯃꯨꯛ ꯆꯤꯛꯅꯔ ꯃꯥꯜꯂꯤꯅꯦ"꯫ ꯃꯁꯤ ꯍꯥꯏꯗꯨꯅ ꯇꯥꯟꯊꯣꯛꯀꯦ ꯍꯥꯏꯗꯨꯅ ꯊꯣꯛꯂꯛꯏ꯫ ꯃꯍꯥꯛꯅ ꯊꯣꯡ ꯑꯗꯨ ꯍꯦꯛ ꯍꯥꯡꯗꯣꯔꯛꯄꯒ ꯃꯈꯣꯜ ꯑꯗꯨ ꯆꯞ ꯂꯦꯞꯇꯨꯅ ꯌꯦꯅꯈꯥꯔꯣꯝꯗ ꯇꯨꯛ ꯇꯨꯛ ꯂꯥꯎꯅ ꯆꯦꯟꯈ꯭ꯔꯦ꯫ ꯃꯥꯁꯨ ꯃꯄꯥꯟꯂꯣꯝꯗ ꯍꯥꯏꯐꯦꯠ ꯊꯣꯛꯂꯛꯇꯨꯅ ꯌꯦꯡꯉꯤ꯫ ꯑꯗꯨꯕꯨ ꯆꯦꯟꯈ꯭ꯔꯕꯅꯤꯅ ꯂꯩꯔꯝꯂꯔꯣꯏ ꯍꯥꯏꯗꯨꯅ ꯈꯜꯂꯤ꯫ ꯑꯗꯨꯕꯨ ꯌꯦꯅꯈꯥ ꯑꯗꯣꯝꯗ ꯍꯥꯏꯐꯦꯠ ꯌꯦꯡꯁꯤꯜꯂꯨꯕ ꯃꯇꯝꯗ ꯑꯃꯝꯕ ꯑꯗꯨꯗ ꯍꯧꯗꯣꯡ ꯃꯃꯤꯠꯀꯨꯝꯅ ꯂꯪꯕ ꯑꯃ ꯎꯔꯛꯏ꯫ ꯃꯗꯨ ꯍꯦꯛ ꯎꯕꯗ ꯃꯁꯥ ꯑꯗꯨ ꯁ꯭ꯋꯥꯏ ꯍꯦꯛ ꯂꯥꯎꯏ꯫ ꯑꯗꯨꯒꯗꯤ ꯑꯔꯪꯕ ꯃꯃꯤꯠ ꯑꯅꯤ ꯑꯗꯨ ꯑꯁꯨꯝ ꯑꯁꯨꯝ ꯋꯥꯡꯈꯠꯂꯛꯄꯒꯨꯝꯅ ꯇꯧꯔꯛꯏ꯫ ꯑꯃꯝꯕ ꯃꯔꯛ ꯑꯣꯏꯕꯅꯤꯅ ꯀꯔꯤꯅꯣ ꯍꯥꯏꯕꯁꯨ ꯈꯪꯗ꯭ꯔꯤ꯫ ꯃꯊꯟꯇ ꯀꯔꯤꯅꯣ ꯍꯥꯏꯗꯨꯅꯁꯨ ꯃꯆꯤꯟꯗ ꯁꯣꯟꯖꯔꯛꯏ꯫ ꯑꯗꯨꯒꯗꯤ ꯃꯍꯥꯛꯅ ꯑꯗꯨꯝꯅ ꯈꯟꯗꯨꯅ ꯂꯦꯞꯂꯤꯉꯩꯗ ꯑꯃꯝꯕ ꯑꯗꯨꯗꯒꯤ ꯆꯦꯞꯊꯗꯨꯅ ꯐꯤꯕꯝ ꯀꯥꯏꯔꯕꯤ ꯅꯨꯄꯤ ꯑꯃꯅ ꯌꯦꯡꯂꯛꯏ꯫ ꯃꯗꯨ ꯍꯦꯛ ꯎꯕꯗ "ꯏꯃꯥ" ꯍꯥꯏꯗꯨꯅ ꯀꯟꯅ ꯂꯥꯎꯔꯗꯨꯅ ꯃꯗꯣꯝꯆꯥ ꯑꯗꯨ ꯏꯃꯨꯡ ꯑꯗꯨꯗ ꯆꯦꯟꯁꯤꯜꯂꯛꯏ꯫ ꯃꯁꯥ ꯑꯗꯨꯁꯨ ꯄꯥꯈꯠꯄ ꯀꯤꯕꯅ ꯂꯦꯞꯄ ꯐꯥꯎꯕ ꯉꯝꯗ꯭ꯔꯤ꯫ ꯊꯛ ꯊꯛ ꯅꯤꯛꯏ꯫ ꯊꯣꯡꯂꯝꯂꯤꯕ ꯆꯥꯛ ꯑꯗꯨ ꯐꯥꯎꯕ ꯅꯥꯆꯨꯡꯗ꯭ꯔꯤ꯫ ꯑꯀꯤꯕꯅ ꯑꯔꯥꯝ ꯈꯧꯔꯥꯡꯕ ꯑꯃꯠꯇ ꯄꯣꯛꯇ꯭ꯔꯤ꯫ ꯃꯃꯤꯠ ꯑꯗꯨꯗ ꯐꯤꯕꯝ ꯀꯥꯏꯔꯕꯤ ꯅꯨꯄꯤ ꯑꯗꯨꯇ ꯎꯗꯨꯅꯇ ꯂꯩꯔꯤ꯫ ꯆꯥꯛ ꯑꯗꯨ ꯆꯥꯗꯅ ꯐꯃꯨꯡ ꯑꯗꯨꯗ ꯆꯪꯗꯨꯅ ꯍꯤꯞꯄꯤ꯫ ꯃꯃꯤꯠ ꯑꯗꯨꯗ ꯉꯁꯥꯏꯒꯤ ꯐꯤꯕꯝ ꯀꯥꯏꯔꯕꯤ ꯅꯨꯄꯤꯒꯤ ꯁꯛꯐꯝ ꯑꯗꯨ ꯑꯗꯨꯃꯛ ꯎꯗꯨꯅ ꯂꯩꯔꯤ꯫ ꯇꯨꯝꯊꯅꯕꯁꯨ ꯀꯟꯅ ꯍꯣꯠꯅꯖꯩ, ꯑꯗꯨꯕꯨ ꯍꯦꯟꯅ ꯍꯦꯟꯅ ꯃꯃꯤꯠ ꯑꯗꯨ ꯁꯤꯡꯍꯜꯂꯤ ꯋꯥꯈꯜ ꯑꯗꯨꯅ꯫ ꯑꯁꯨꯝꯅ ꯍꯤꯞꯂꯤꯉꯩꯗ ꯃꯄꯥꯜ ꯑꯗꯣꯝꯗ ꯇꯨꯛ ꯇꯨꯛ ꯂꯥꯎꯅ ꯆꯦꯟꯕꯒꯨꯝ ꯇꯧꯔꯛꯏ꯫ ꯃꯈꯣꯜ ꯑꯗꯨ ꯇꯥꯔꯨꯕꯗꯒꯤ ꯍꯦꯟꯅ ꯂꯩꯕ ꯌꯥꯔꯛꯇ꯭ꯔꯤ꯫ ꯀꯤꯃꯟꯕꯅ ꯐꯩꯖꯨꯞ ꯃꯅꯨꯡ ꯑꯗꯨꯗ ꯂꯣꯠꯂꯤ꯫ ꯑꯃꯨꯛ ꯃꯈꯣꯏꯒꯤ ꯆꯥꯛꯁꯪ ꯑꯗꯣꯝꯗ ꯀꯣꯜ ꯂꯤꯛꯁꯤꯡ ꯑꯗꯨ ꯆꯈꯥꯏꯔꯛꯂꯦ꯫ "ꯀꯔꯤꯅꯣ ꯉꯁꯤ ꯇꯧꯔꯤꯕ ꯑꯁꯤꯕꯣ? ꯅꯍꯥꯟ ꯃꯈꯩꯗꯤ ꯇꯧꯗꯕ ꯉꯥꯛꯇ"꯫ ꯑꯁꯤ ꯍꯥꯏꯗꯨꯅ ꯃꯊꯟꯇ ꯐꯩꯖꯨꯞ ꯃꯅꯨꯡ ꯑꯗꯨꯗ ꯁꯣꯜꯂꯤ꯫ ꯑꯁꯨꯝꯅ ꯇꯧꯔꯝꯕꯗꯒꯤ ꯇꯨꯃꯤꯟꯅ ꯑꯃꯨꯛ ꯂꯩꯈ꯭ꯔꯦ꯫ ꯃꯥꯁꯨ ꯐꯩꯖꯨꯞ ꯃꯅꯨꯡ ꯑꯗꯨꯗꯒꯤ ꯀꯩꯗꯧꯔꯛꯏ ꯍꯥꯏꯗꯨꯅ ꯇꯥꯔꯤ꯫ ꯑꯗꯨꯕꯨ ꯀꯔꯤꯃꯠꯇ ꯇꯧꯔꯛꯇꯕ ꯑꯗꯨꯗ ꯁꯣꯔ ꯁꯥꯡꯅ ꯍꯣꯟꯗꯣꯔꯛꯏ꯫ ꯑꯁꯨꯝꯅ ꯀꯩꯁꯨ ꯇꯧꯔꯛꯈꯤꯗ꯭ꯔꯦ ꯍꯥꯏꯗꯨꯅ ꯅꯨꯃꯤꯗꯥꯡꯒꯤ ꯃꯇꯝ ꯑꯗꯨꯁꯨ ꯊꯦꯡꯖꯤꯜꯂꯛꯂꯦ꯫ ꯃꯥꯁꯨ ꯑꯗꯨꯃꯛ ꯍꯤꯞꯂꯝꯕꯗꯒꯤ ꯎꯏꯊꯔꯛꯄ ꯃꯇꯥꯡꯅꯤ꯫ ꯃꯄꯥꯜꯗꯒꯤ ꯃꯈꯣꯏꯒꯤ ꯊꯣꯡ ꯑꯗꯨ ꯗꯣꯡ ꯗꯣꯡ ꯍꯥꯏꯅ ꯀꯟꯅ ꯊꯤꯜꯂꯛꯏ꯫ ꯎꯏꯔꯨꯝ ꯎꯏꯔꯨꯝ ꯇꯧꯔꯝꯕꯗꯒꯤ ꯃꯃꯤꯠ ꯑꯗꯨ ꯑꯃꯨꯛ ꯈꯪꯁꯤꯡ ꯁꯤꯡꯉꯛꯏ꯫ ꯃꯈꯣꯜ ꯑꯗꯨ ꯇꯥꯗꯨꯅ ꯑꯗꯨꯃꯛ ꯍꯤꯞꯄꯤ꯫ ꯃꯄꯥꯟꯂꯣꯝꯗꯒꯤ ꯀꯅꯥꯅꯣ ꯑꯃꯅ "ꯏꯆꯦ, ꯏꯆꯦ" ꯑꯁꯤ ꯍꯥꯏꯗꯨꯅ ꯀꯧꯔꯛꯄꯒꯨꯝꯅ ꯇꯧꯔꯛꯏ꯫ ꯈꯣꯟꯖꯦꯜ ꯑꯗꯨꯗꯤ ꯅꯨꯄꯥꯒꯤꯅꯤ꯫ ꯑꯁꯨꯝ ꯇꯥꯁꯤꯜꯂꯛꯄꯗ ꯈꯣꯟꯖꯦꯜ ꯑꯗꯨ ꯃꯧꯄꯥ ꯅꯨꯄꯥꯒꯤ ꯈꯣꯟꯖꯦꯜ ꯃꯥꯜꯂꯛꯏ꯫ ꯃꯊꯟꯇ ꯋꯥꯈꯜꯗꯁꯨ ꯑꯁꯨꯝꯅ ꯈꯟꯖꯔꯛꯏ, "ꯑꯦ, ꯀꯔꯤꯅꯣ? ꯑꯩꯈꯣꯏ ꯅꯥꯎꯕ ꯑꯁꯤꯅ ꯉꯁꯤ ꯍꯜꯂꯛꯑꯣꯏ ꯍꯥꯏꯔꯒ ꯅꯨꯃꯤꯗꯥꯡ ꯑꯁꯤꯗ ꯑꯃꯨꯛ ꯍꯜꯂꯛꯏꯁꯤꯅ?" ꯃꯄꯥꯟꯗꯁꯨ ꯊꯣꯡ ꯊꯤꯟꯕ ꯀꯧꯕ ꯂꯦꯞꯇꯦ꯫ ꯃꯥꯁꯨ ꯃꯅꯥꯎ ꯅꯤꯄꯥ ꯑꯣꯏꯔꯦꯕꯣꯏ ꯅꯤꯡꯗꯨꯅ, "ꯇꯥꯔꯦ, ꯇꯥꯔꯦ" ꯑꯁꯤ ꯍꯥꯏꯗꯨꯅ ꯊꯣꯡ ꯑꯗꯨ ꯍꯥꯡꯗꯣꯛꯄ ꯊꯣꯛꯂꯛꯏ꯫ ꯑꯗꯨꯒ ꯊꯣꯡ ꯑꯗꯨ ꯍꯥꯡꯗꯣꯛꯏ꯫ ꯃꯍꯥꯛꯅ ꯃꯄꯥꯟꯗ ꯀꯣꯏꯌꯦꯡ ꯌꯦꯡꯉꯛꯄꯗꯗꯤ ꯀꯅꯥꯁꯨ ꯂꯩꯔꯝꯗ꯭ꯔꯤ꯫ ꯃꯄꯥꯟꯗ "ꯅꯥꯎꯕ, ꯅꯥꯎꯕ" ꯍꯥꯏꯗꯨꯅ ꯀꯧ ꯀꯧꯗꯨꯅ ꯍꯥꯏꯐꯦꯠ ꯊꯣꯛꯑꯒ ꯌꯦꯡꯉꯤ꯫ ꯑꯗꯨꯕꯨ ꯀꯅꯥꯁꯨ ꯂꯩꯔꯝꯗ꯭ꯔꯤ꯫ ꯃꯁꯥ ꯑꯗꯨ ꯑꯀꯤꯕꯅ ꯊꯛ ꯊꯛ ꯅꯤꯛꯏ꯫ "ꯀꯅꯥꯅꯣ ꯑꯩꯕꯨ ꯀꯧꯔꯛꯈꯤꯕ ꯑꯗꯨꯕꯣ?" ꯑꯁꯤ ꯍꯥꯏꯗꯨꯅ ꯀꯤꯅ ꯏꯃꯨꯡ ꯑꯗꯨꯗ ꯆꯪꯂꯛꯇꯨꯅ ꯊꯣꯡ ꯑꯗꯨ ꯑꯃꯨꯛ ꯂꯣꯟꯁꯤꯟꯒꯦ ꯍꯥꯏꯗꯨꯅ ꯇꯧꯕꯗ, ꯊꯣꯡ ꯑꯗꯨ ꯃꯄꯥꯟꯂꯣꯝꯗꯒꯤ ꯏ ꯊꯥꯡꯗ꯭ꯔꯕ ꯈꯣꯡ ꯑꯃꯅ ꯉꯥꯛꯂꯛꯏ꯫ ꯊꯥꯖꯒꯤ ꯃꯗꯣꯝꯆꯥ ꯑꯗꯨ ꯏꯃꯥ ꯍꯥꯏꯗꯨꯅ ꯈꯪꯂꯥꯎ ꯂꯥꯎꯔꯛꯏ꯫ ꯃꯇꯝ ꯑꯗꯨꯗ ꯉꯥꯛꯂꯝꯕ ꯈꯣꯡ ꯑꯗꯨꯁꯨ ꯆꯠꯇꯣꯛꯈ꯭ꯔꯦ꯫ ꯊꯣꯡ ꯑꯗꯨ ꯂꯣꯟꯁꯤꯜꯂꯝꯗꯨꯅ ꯐꯃꯨꯡ ꯑꯗꯨꯗ ꯆꯪꯂꯛꯇꯨꯅ ꯃꯈꯣꯡ ꯑꯗꯨ ꯌꯥꯟꯊꯗꯨꯅ ꯐꯝꯃꯤ꯫ ꯃꯁꯥ ꯑꯗꯨꯁꯨ ꯍꯨꯃꯥꯡ ꯑꯅꯞꯄꯤ ꯀꯥꯔꯗꯨꯅ ꯁꯣꯔ ꯃꯄꯤ ꯍꯣꯟꯗꯨꯅ ꯂꯩꯔꯤꯉꯩꯗ, ꯑꯁꯨꯝꯅ ꯐꯝꯂꯤꯉꯩꯗ ꯀꯥꯡꯈꯥ ꯑꯗꯨꯗꯒꯤ ꯆꯣꯠ ꯆꯣꯠ ꯂꯥꯎꯕ ꯑꯏꯪꯕ ꯈꯨꯠ ꯑꯃꯅ ꯊꯥꯖꯒꯤ ꯃꯗꯣꯝꯆꯥ ꯑꯗꯨꯒꯤ ꯃꯈꯣꯡ ꯑꯗꯨꯗ ꯇꯥꯞ ꯂꯥꯎꯅ ꯄꯥꯏꯔꯒ ꯃꯁꯥ ꯑꯗꯨ ꯀꯥꯡꯈ ꯇꯝꯅ ꯁꯣꯔꯣ ꯁꯣꯔꯣ ꯆꯤꯡꯁꯤꯟꯈ꯭ꯔꯦ꯫ ꯃꯇꯝ ꯑꯗꯨꯗ ꯃꯈꯣꯏꯒꯤ ꯌꯨꯝꯒꯤ ꯃꯩ ꯑꯗꯨꯁꯨ ꯈꯪꯍꯧꯗꯅ ꯃꯨꯠꯈ꯭ꯔꯦ꯫ ꯌꯨꯝ ꯑꯗꯨ ꯏꯃꯝ ꯍꯦꯛ ꯃꯝꯃꯤ꯫ ꯃꯥꯕꯨ ꯆꯤꯡꯂꯝꯕ ꯑꯗꯨꯁꯨ ꯊꯥꯗꯣꯔꯛꯏ꯫ ꯊꯥꯖꯒꯤ ꯃꯗꯣꯝꯆꯥ ꯑꯗꯨ ꯁꯤꯠ ꯁꯤꯠꯇꯨꯅ ꯀꯥꯡꯈꯥ ꯑꯗꯨꯗꯒꯤ ꯊꯣꯛꯂꯛꯏ꯫ ꯃꯈꯣꯡ ꯑꯗꯨ ꯀꯥꯡꯈꯥ ꯑꯗꯨꯗꯒꯤ ꯍꯦꯛ ꯂꯤꯊꯣꯔꯛꯄꯒ ꯃꯩ ꯑꯗꯨ ꯑꯃꯨꯛ ꯐꯠ ꯂꯥꯎꯅ ꯂꯥꯛꯏ꯫ ꯃꯩ ꯑꯗꯨꯅ ꯍꯦꯛ ꯂꯥꯛꯄꯒ ꯍꯟꯗꯛꯇꯤ ꯃꯍꯥꯛꯀꯤ ꯃꯃꯥꯡꯃꯛꯇꯗ ꯀꯅꯥꯒꯨꯝꯕ ꯑꯃ ꯂꯦꯞꯇꯨꯅ ꯂꯩꯔꯝꯃꯤ꯫ ꯊꯥꯖꯒꯤ ꯃꯗꯣꯝꯆꯥ ꯑꯗꯨ ꯈꯪꯄ꯭ꯔꯦꯛ ꯈꯪꯅ ꯈꯪꯂꯥꯎ ꯂꯥꯎꯔꯛꯏ꯫ ꯂꯦꯞꯂꯝꯂꯤꯕ ꯃꯈꯣꯡ ꯑꯗꯨ ꯏ ꯊꯥꯡꯗꯨꯅ ꯉꯧꯔꯣꯛ ꯉꯧꯏ꯫ ꯑꯁꯨꯝꯅ ꯀꯤꯅ ꯀꯤꯅ ꯃꯊꯛꯂꯣꯝꯗ ꯑꯁꯨꯃꯛ ꯌꯦꯡꯈꯠꯂꯛꯄꯗ ꯏꯍꯤꯡ ꯅꯥꯍꯤꯡ ꯁꯥꯔꯕꯤ ꯅꯨꯄꯤ ꯑꯃ ꯂꯦꯞꯂꯝꯕ ꯑꯗꯨ ꯎꯔꯛꯏ꯫ ꯑꯗꯨꯕꯨ ꯅꯨꯄꯤ ꯑꯗꯨ ꯌꯦꯡꯕꯗ ꯊꯥꯖꯅꯤ ꯍꯥꯏꯕꯗꯤ ꯃꯗꯣꯝꯆꯥ ꯑꯗꯨꯁꯨ ꯈꯪꯂꯛꯏ꯫ ꯊꯥꯖꯒꯤ ꯃꯗꯣꯝꯆꯥ ꯑꯗꯨꯅ "ꯊꯥꯖ" ꯍꯥꯏꯅ ꯀꯧꯔꯛꯏ꯫ ꯊꯥꯖ ꯈꯥꯡꯅ ꯈꯥꯡꯅ ꯅꯣꯛꯂꯛꯏ꯫ ꯁꯛꯐꯝ ꯑꯗꯨ ꯑꯀꯤꯕ ꯑꯃꯒꯤ ꯁꯛꯐꯝ ꯑꯣꯏꯔꯛꯂꯤ꯫ ꯃꯗꯣꯝꯆꯥ ꯑꯗꯨꯁꯨ ꯃꯥꯒꯤ ꯄꯨꯟꯁꯤꯗ ꯁꯣꯏꯈꯤꯕ ꯍꯧꯈꯤꯕ ꯀꯌꯥ ꯑꯗꯨ ꯅꯤꯡꯁꯤꯡꯉꯛꯏ꯫ ꯊꯥꯖꯗ ꯃꯗꯣꯝꯆꯥꯅ, "ꯊꯥꯖ, ꯏꯗꯣꯝꯆꯥꯒꯤ ꯏꯕꯦꯝꯃ, ꯏꯗꯣꯝꯆꯥ ꯂꯥꯜꯂꯤ, ꯏꯗꯣꯝꯆꯥ ꯂꯥꯜꯂꯤ, ꯑꯩꯕꯨ ꯑꯃꯨꯛꯇ ꯉꯥꯛꯄꯤꯌꯨ" ꯑꯁꯤ ꯍꯥꯏꯗꯨꯅ ꯀꯞꯇꯨꯅ ꯍꯥꯏꯖꯔꯛꯏ꯫ ꯊꯥꯖ ꯑꯁꯥꯎꯕ ꯑꯀꯤꯕ ꯁꯛꯐꯝ ꯑꯃꯒ ꯂꯣꯏꯅꯅ ꯀꯟꯅ ꯂꯥꯎꯔꯛꯏ꯫ ꯑꯌꯥꯛꯄ ꯈꯣꯟꯖꯦꯜꯗ ꯉꯥꯡꯗꯨꯅ ꯍꯥꯏꯔꯛꯏ, "ꯃꯇꯝ ꯑꯗꯨꯗ ꯑꯩꯅ ꯍꯥꯏꯖꯕ, ꯑꯩꯅ ꯀꯞꯆꯕ ꯑꯩꯒꯤ ꯋꯥ ꯑꯗꯨ ꯅꯍꯥꯛꯅ ꯇꯥꯕꯤꯈꯤꯕ꯭ꯔꯥ? ꯅꯣꯡꯃꯇ ꯅꯨꯡꯁꯤꯅ ꯏꯕꯦꯝꯃ ꯑꯁꯤ ꯍꯥꯏꯗꯨꯅ ꯀꯧꯕꯤꯈꯤꯕ꯭ꯔꯥ? ꯏꯃꯥ ꯏꯄꯥ ꯂꯩꯇ꯭ꯔꯦ ꯍꯥꯏꯗꯨꯅ ꯑꯩꯕꯨ ꯅꯥꯎꯀꯣꯟꯕꯤꯕꯒꯤ ꯃꯍꯨꯠꯇ ꯑꯩꯕꯨ ꯌꯣꯟꯅꯕ ꯊꯧꯔꯥꯡꯈꯤꯕ, ꯑꯗꯨꯒ ꯉꯁꯤꯅ ꯂꯥꯜꯂꯦ ꯍꯥꯏꯕ" ꯑꯁꯤ ꯍꯥꯏꯗꯨꯅ ꯈꯥꯛꯅ ꯈꯥꯛꯅ ꯅꯣꯛꯏ꯫ ꯍꯟꯗꯛꯇꯤ ꯃꯃꯥꯏ ꯑꯗꯨꯁꯨ ꯃꯨꯁꯨꯛ ꯃꯨꯁꯤꯜꯂꯛꯏ꯫ ꯑꯗꯨꯒ ꯈꯪꯍꯧꯗꯅ ꯃꯗꯣꯝꯆꯥ ꯑꯗꯨ ꯁꯣꯔꯣ ꯁꯣꯔꯣ ꯆꯤꯡꯗꯨꯅ ꯌꯨꯝ ꯑꯗꯨꯗꯒꯤ ꯄꯨꯊꯣꯔꯛꯏ꯫ ꯃꯗꯣꯝꯆꯥ ꯑꯗꯨ "ꯑꯩꯕꯨ ꯀꯟꯕꯤꯌꯣ, ꯑꯩꯕꯨ ꯀꯟꯕꯤꯌꯣ" ꯑꯁꯤ ꯍꯥꯏꯗꯨꯅ ꯀꯟꯅ ꯀꯟꯅ ꯂꯥꯎꯔꯤ꯫ ꯑꯗꯨꯕꯨ ꯃꯍꯥꯛꯅ ꯂꯥꯎꯔꯤꯕ ꯑꯗꯨ ꯀꯅꯥꯅꯁꯨ ꯇꯥꯕꯤꯔꯝꯗꯦ꯫ ꯐꯥꯖꯤꯒꯤ ꯊꯋꯥꯏ ꯑꯗꯨꯅ ꯃꯗꯣꯝꯆꯥ ꯑꯗꯨꯒꯤ ꯃꯈꯣꯡ ꯑꯗꯨ ꯄꯥꯏꯗꯨꯅ ꯃꯈꯣꯏꯒꯤ ꯏꯪꯈꯣꯜꯒꯤ ꯀꯥꯆꯤꯟ ꯑꯣꯏꯔꯞ ꯇꯧꯕ ꯈꯥ ꯊꯪꯕꯒꯤ ꯆꯨꯊꯦꯛ ꯑꯃꯝꯕ ꯑꯆꯨꯞꯄ ꯃꯐꯝ ꯑꯗꯨꯗ ꯑꯗꯨꯃꯛ ꯆꯤꯡꯗꯨꯅ ꯄꯨꯁꯤꯟꯈ꯭ꯔꯦ꯫ ꯃꯊꯪꯒꯤ ꯅꯨꯃꯤꯠꯇꯅꯤ꯫ ꯅꯨꯃꯤꯠ ꯑꯗꯨ ꯊꯥꯖꯅ ꯍꯥꯏꯔꯝꯕ ꯇꯔꯦꯠꯅꯤꯁꯨꯕ ꯅꯨꯃꯤꯠꯇꯨꯅꯤ꯫ ꯅꯨꯃꯤꯠ ꯑꯗꯨꯒꯤ ꯑꯌꯨꯛꯇꯅꯤ꯫ ꯊꯥꯖꯈꯣꯏꯒꯤ ꯊꯣꯡꯒꯥꯜꯗ ꯊꯥꯖꯒꯤ ꯃꯗꯣꯝꯆꯥ ꯑꯗꯨ ꯃꯤꯁꯤ ꯆꯥꯗꯅ ꯃꯃꯥꯏ ꯃꯃꯤꯠ ꯑꯗꯨ ꯄꯨꯝꯇꯣꯏ ꯇꯣꯏꯗꯨꯅ ꯁꯤꯔꯝꯃꯤ ꯍꯥꯏꯗꯨꯅ ꯃꯌꯥꯝꯅ ꯋꯥ ꯋꯥ ꯂꯧꯅꯔꯛꯏ꯫ ꯑꯗꯨꯕꯨ ꯁꯤꯔꯤꯕ ꯑꯗꯨ ꯀꯅꯥꯁꯨ ꯅꯨꯡꯉꯥꯏꯇꯦ ꯍꯥꯏꯅꯗꯦ꯫ ꯃꯔꯝꯆꯠ ꯑꯗꯨꯅꯅꯤ ꯑꯁꯤ ꯍꯥꯏꯗꯨꯅ ꯃꯌꯥꯝꯅ ꯀꯜꯂꯛ ꯄꯦꯟꯅꯩ꯫ ꯃꯅꯤꯊꯣꯏꯁꯨ ꯊꯥꯖꯒꯤ ꯃꯗꯣꯝꯆꯥ ꯁꯤꯔꯦ ꯍꯥꯏꯕ ꯑꯗꯨ ꯇꯥꯔꯦ꯫ ꯃꯅꯤꯊꯣꯏ ꯊꯥꯖꯒꯤ ꯊꯋꯥꯏꯅꯅꯤ ꯍꯥꯏꯕꯗꯤ ꯈꯪꯉꯤ꯫ ꯑꯁꯨꯝꯅ ꯅꯨꯃꯤꯠ ꯑꯗꯨ ꯌꯥꯆꯪꯂꯛꯄ ꯃꯇꯝ ꯑꯗꯨ ꯐꯥꯎꯕ ꯋꯥꯅ ꯉꯥꯏꯔꯤ꯫ ꯌꯥꯆꯪꯂꯛꯄ ꯑꯗꯨꯋꯥꯏꯗ ꯃꯥꯏꯕ ꯑꯗꯨꯁꯨ ꯍꯥꯏꯅꯈꯤꯕꯒꯤ ꯃꯇꯨꯡ ꯏꯟꯅ ꯂꯥꯛꯏ꯫ ꯑꯗꯨꯒ ꯃꯈꯣꯏ ꯑꯅꯤ ꯂꯥꯏ ꯈꯣꯏꯔꯝꯅꯕ ꯍꯥꯏꯗꯨꯅ ꯊꯧꯔꯥꯡ ꯇꯧꯔꯦ꯫ ꯂꯥꯏ ꯈꯣꯏꯔꯝꯕ ꯑꯗꯨ ꯍꯧꯔꯦ꯫ ꯈꯪꯍꯧꯗꯅ ꯃꯐꯝ ꯑꯗꯨ ꯃꯉꯥꯜ ꯑꯃꯅ ꯈꯪꯉꯥꯟ ꯉꯥꯟꯊꯣꯔꯛꯄꯒꯨꯝꯅ ꯇꯧꯔꯛꯏ꯫ ꯃꯈꯣꯏꯒꯤ ꯃꯃꯥꯡꯗ ꯊꯥꯖꯒꯤ ꯊꯋꯥꯏ ꯑꯗꯨ ꯃꯁꯦꯛ ꯃꯉꯥꯜ ꯑꯣꯏꯅ ꯊꯣꯛꯂꯛꯏ꯫ ꯃꯅꯤꯊꯣꯏꯅ ꯊꯥꯖ ꯍꯥꯏꯅ ꯀꯧꯔꯛꯏ꯫ ꯊꯥꯖꯅ, "ꯗꯥ ꯃꯅꯤ, ꯉꯁꯤꯗꯤ ꯑꯩꯒꯤ ꯏꯊꯧ ꯂꯣꯏꯔꯦ꯫ ꯑꯩꯒꯤ ꯅꯤꯡꯕꯁꯨ ꯊꯨꯡꯂꯦ꯫ ꯑꯣꯖꯥ ꯑꯃꯗꯤ ꯗꯥ ꯃꯅꯤ, ꯅꯈꯣꯏꯒꯤ ꯃꯇꯦꯡꯅ ꯉꯁꯤꯗꯤ ꯑꯩꯅ ꯈꯟꯖꯔꯛꯄ ꯈꯨꯗꯤꯡꯃꯛ ꯑꯗꯣ ꯄꯥꯡꯊꯣꯛꯆꯕ ꯉꯝꯂꯦ꯫" ꯃꯅꯤꯊꯣꯏꯅ, "ꯊꯥꯖ, ꯃꯄꯣꯛꯁꯦ ꯀꯔꯤ ꯑꯣꯏꯔꯁꯤꯒꯦ? ꯅꯪ ꯌꯥꯎꯗꯅ ꯑꯩ ꯍꯤꯡꯕ ꯉꯝꯂꯣꯏꯌꯦ꯫" ꯑꯁꯨꯝꯅ ꯀꯞꯅ ꯃꯅꯤꯊꯣꯏꯅ ꯍꯥꯏꯔꯛꯏ꯫ ꯊꯥꯖꯅ, "ꯗꯥ ꯃꯅꯤ, ꯑꯩꯗꯤ ꯄꯨꯟꯁꯤꯒꯤ ꯑꯋꯥ ꯅꯨꯡꯉꯥꯏ ꯂꯩꯇ꯭ꯔꯕ, ꯍꯛꯆꯥꯡꯒ ꯀꯥꯏꯅꯔꯕ ꯊꯋꯥꯏꯅꯤ꯫ ꯃꯄꯣꯛ ꯑꯁꯤꯗꯗꯤ ꯅꯅꯥꯛꯇ ꯂꯩꯕ ꯐꯪꯗ꯭ꯔꯕꯁꯨ, ꯃꯊꯪꯒꯤ ꯃꯄꯣꯛꯇꯗꯤ ꯅꯪꯒꯤ ꯑꯣꯏꯅ ꯅꯅꯥꯛꯇ ꯂꯦꯡꯗꯅ ꯂꯩꯖꯕ ꯐꯪꯖꯒꯦꯀꯣ꯫ ꯗꯥ ꯃꯅꯤꯗꯤ ꯃꯄꯣꯛ ꯑꯗꯣ ꯏꯃꯥ ꯄꯥꯕꯨꯡꯅ ꯄꯣꯛꯄꯤꯔꯝꯕꯒꯤ ꯂꯃꯟ ꯑꯗꯣ ꯁꯤꯡꯗꯨꯅ ꯅꯨꯡꯉꯥꯏꯅ ꯍꯤꯡꯕꯤꯔꯛꯎꯀꯣ꯫ ꯗꯥ ꯃꯅꯤꯒꯤ ꯅꯨꯡꯉꯥꯏꯕ ꯄꯨꯟꯁꯤ ꯑꯗꯨꯅ ꯑꯩꯒꯤ ꯃꯄꯣꯛ ꯑꯁꯤꯁꯨ ꯅꯨꯡꯉꯥꯏꯕ ꯁꯛꯆꯔꯒꯦ꯫ ꯗꯥ ꯃꯅꯤ, ꯅꯪ ꯑꯅꯥ ꯑꯌꯦꯛ ꯌꯥꯎꯗꯅ ꯄꯥꯜꯂꯛꯎꯀꯣ꯫" ꯃꯅꯤꯊꯣꯏ, ꯊꯥꯖ, ꯅꯪ ꯌꯥꯎꯗ꯭ꯔꯕ ꯄꯨꯟꯁꯤ ꯑꯁꯦ ꯑꯩ ꯌꯨꯝ ꯑꯃꯨꯛ ꯍꯟꯅꯗꯤ ꯄꯥꯜꯂꯔꯣꯏ꯫" ꯊꯥꯖꯅ, "ꯙꯥꯃꯅꯤ, ꯑꯩꯕꯨ ꯑꯃꯨꯛ ꯑꯣꯠꯀꯦ ꯈꯟꯕꯤꯒꯅꯨ꯫ ꯃꯄꯣꯛ ꯑꯁꯤꯗꯤ ꯑꯇꯣꯟꯕ ꯃꯄꯣꯛꯇ ꯄꯣꯛꯂꯨꯕꯅ ꯄꯥꯝꯖꯕ ꯅꯥꯀꯥꯗ ꯀꯦꯖꯕ ꯐꯪꯗ꯭ꯔꯦ꯫ ꯑꯗꯨꯕꯨ ꯗꯥꯃꯅꯤꯅ ꯌꯨꯝ ꯄꯥꯟꯗꯨꯅ ꯗꯥꯃꯅꯤꯒꯤꯗꯃꯛ ꯂꯥꯛꯂꯤꯕ ꯏꯅꯝꯃ ꯃꯍꯥꯛ ꯑꯗꯨꯅ ꯗꯥꯃꯅꯤꯗ ꯀꯦꯖꯕ ꯑꯋꯥꯕ ꯌꯥꯎꯗ ꯍꯤꯡꯖꯕ ꯄꯨꯟꯁꯤꯗꯣ ꯑꯩꯅꯤ ꯈꯟꯕꯤꯗꯨꯅ ꯗꯥꯃꯅꯤꯅ ꯂꯨꯅ ꯇꯧꯕꯤꯕ ꯑꯗꯣ ꯑꯗꯨꯅꯤ ꯑꯩꯒꯤ ꯄꯥꯝꯖꯕ, ꯑꯩꯅ ꯄꯦꯟꯖꯒꯗꯕ꯫ ꯑꯩꯒꯤ ꯅꯤꯡꯕ ꯑꯁꯦ ꯊꯨꯡꯕ ꯁꯛꯆꯔꯒꯦ꯫ ꯗꯥꯃꯅꯤ, ꯅꯪ ꯌꯨꯝ ꯄꯥꯟꯗꯕ ꯌꯥꯔꯣꯏ꯫ ꯅꯪ ꯌꯨꯝ ꯁꯣꯏꯗꯅ ꯄꯥꯜꯂꯨꯀꯣ꯫" ꯃꯅꯤꯊꯣꯏꯅ "ꯊꯥꯖ" ꯍꯥꯏꯅ ꯀꯧꯔꯝꯂꯒ ꯋꯥ ꯃꯈꯥ ꯇꯥꯔꯛꯇꯅ ꯑꯗꯨꯃꯛ ꯅꯣꯟꯊꯗꯨꯅ ꯀꯞꯇꯨꯅ ꯂꯩꯈ꯭ꯔꯦ꯫ ꯊꯥꯖꯅ ꯑꯃꯨꯛ ꯃꯥꯏꯕꯗ, "ꯑꯣꯖꯥ, ꯉꯁꯤꯗꯤ ꯑꯩꯒꯤ ꯃꯇꯝ ꯂꯣꯏꯔꯦ꯫ ꯑꯩꯒꯤ ꯅꯤꯡꯉꯝꯗ꯭ꯔꯕ, ꯂꯩꯔꯝꯂꯦꯟ ꯌꯧꯉꯝꯗ꯭ꯔꯕ ꯊꯋꯥꯏ ꯑꯁꯤ, ꯑꯩꯒꯤ ꯃꯊꯧ ꯃꯉꯝ ꯑꯁꯦ ꯄꯥꯡꯊꯣꯛꯄꯤꯗꯨꯅ ꯑꯩꯕꯨ ꯑꯃꯨꯛꯇ ꯂꯥꯏꯔꯝꯂꯦꯟꯗ ꯇꯤꯜꯍꯟꯕꯤꯔꯣ꯫" ꯑꯁꯤ ꯍꯥꯏꯔꯛꯄꯗꯒꯤ ꯃꯥꯏꯕ ꯑꯗꯨꯅ ꯈꯪꯅ ꯍꯥꯟꯅꯗꯒꯤ ꯄꯨꯔꯛꯄ ꯐꯤꯅ ꯁꯥꯕ ꯂꯥꯏ ꯐꯤꯗꯤꯕꯤ ꯑꯃ ꯄꯨꯊꯣꯔꯛꯏ꯫ ꯑꯗꯨꯒ ꯅꯍꯥꯟꯒꯤ ꯆꯐꯨ ꯑꯗꯨꯁꯨ ꯄꯨꯊꯣꯔꯛꯏ꯫ ꯃꯥꯏꯕ ꯑꯗꯨꯅ ꯆꯐꯨ ꯑꯗꯨꯗ ꯌꯥꯎꯕ ꯄꯣꯠ ꯑꯗꯨꯁꯨ ꯂꯧꯊꯣꯛꯇꯨꯅ ꯃꯆꯤꯟꯗ ꯀꯔꯤ ꯀꯔꯤꯅꯣ ꯈꯔ ꯁꯣꯜꯂꯤ꯫ ꯑꯗꯨꯒ ꯍꯧꯔꯤꯕ ꯃꯩ ꯑꯗꯨꯗ ꯄꯣꯠꯁꯤꯡ ꯑꯗꯨ ꯍꯥꯞꯆꯤꯜꯂꯤ꯫ ꯊꯥꯖꯅ, "ꯗꯥꯃꯅꯤ, ꯑꯩꯒꯤ ꯃꯇꯝ ꯂꯣꯏꯁꯤꯜꯂꯛꯂꯦ, ꯑꯩ ꯆꯠꯂꯒꯦꯀꯣ, ꯅꯪ ꯅꯨꯡꯉꯥꯏꯅ ꯄꯥꯜꯂꯨꯀꯣ꯫" ꯑꯁꯨꯝꯅ ꯊꯥꯖꯅ ꯍꯥꯏꯔꯛꯏ꯫ ꯃꯅꯤꯊꯣꯏꯁꯨ ꯀꯔꯤꯒꯨꯝꯕ ꯑꯃ ꯈꯪꯅꯤꯡ ꯅꯤꯡꯁꯤꯡꯂꯛꯄꯒꯨꯝ ꯇꯧꯔꯛꯏ꯫ ꯐꯨꯛ ꯍꯧꯒꯠꯇꯨꯅ ꯏꯃꯨꯡꯗ ꯆꯪꯒꯦ ꯍꯥꯏꯗꯨꯅ ꯇꯧꯏ꯫ ꯃꯗꯨꯗ ꯃꯥꯏꯕ ꯑꯗꯨꯅ ꯏꯃꯨꯡꯗ ꯆꯪꯕ ꯌꯥꯗ꯭ꯔꯤ ꯑꯁꯤ ꯍꯥꯏꯗꯨꯅ ꯈꯥꯝꯃꯤ꯫ ꯃꯅꯤꯊꯣꯏꯅ ꯍꯥꯏꯔꯛꯏ, "ꯊꯥꯖ, ꯅꯪꯒꯤꯅꯤ ꯍꯥꯏꯗꯨꯅ ꯂꯩꯔꯛꯄ, ꯑꯩꯅ ꯆꯠꯂꯝꯗꯥꯏꯒꯤ ꯃꯤꯀꯨꯞꯇ ꯅꯪꯅ ꯄꯥꯝꯃꯤ ꯍꯥꯏꯈꯤꯕ ꯒꯥꯔꯤ ꯑꯗꯣ ꯏꯃꯨꯡꯗ ꯂꯩꯍꯧꯔꯦ꯫ ꯃꯁꯤꯃꯇꯪꯗꯤ ꯅꯪꯒꯤ ꯅꯐꯝꯗ ꯑꯩ ꯁꯤꯟꯅꯖꯕ ꯉꯝꯖꯒꯦ꯫" ꯊꯥꯖꯅ, "ꯙꯥꯃꯅꯤ, ꯒꯥꯔꯤ ꯑꯗꯣ ꯑꯩꯅ ꯄꯨꯕ ꯌꯥꯔꯣꯏꯌꯦ꯫ ꯒꯥꯔꯤ ꯑꯗꯨꯕꯨ ꯑꯩꯃꯛꯅꯤ ꯈꯟꯅ ꯆꯦꯛꯁꯤꯟꯅ ꯊꯝꯕꯤꯌꯨꯀꯣ꯫ ꯑꯗꯨꯕꯨ ꯗꯥꯃꯅꯤꯅ ꯒꯥꯔꯤ ꯑꯗꯨꯕꯨ ꯁꯦꯟꯅꯕꯤꯔꯤꯕ ꯃꯈꯩ ꯒꯥꯔꯤ ꯑꯗꯨꯒꯤ ꯈꯣꯡꯆꯠ ꯑꯗꯨꯗꯤ ꯀꯩꯗꯧꯅꯨꯡꯗ ꯀꯥꯏꯔꯣꯏ꯫ ꯑꯗꯨꯕꯨ ꯗꯥꯃꯅꯤꯅ ꯌꯦꯡꯕꯤꯗꯕ ꯃꯤꯀꯨꯞꯇ ꯃꯍꯥꯛꯀꯤ ꯈꯣꯡꯆꯠ ꯑꯗꯨ ꯂꯦꯞꯈꯤꯅꯤ꯫ ꯃꯇꯝ ꯄꯨꯝꯕꯗ ꯘꯔꯤ ꯑꯗꯨꯕꯨ ꯇꯣꯏꯅ ꯌꯦꯡꯕꯤꯌꯨꯀꯣ꯫ ꯑꯩꯅ ꯗꯥꯃꯅꯤꯕꯨ ꯉꯥꯏꯖꯈꯤꯕꯒꯨꯝ ꯘꯔꯤ ꯑꯗꯨꯒꯤ ꯈꯣꯡꯆꯠꯇ ꯗꯥꯃꯅꯤꯕꯨ ꯃꯇꯝ ꯄꯨꯝꯕꯗ ꯉꯥꯏꯗꯨꯅ ꯆꯠꯁꯅꯨ꯫ ꯗꯥꯃꯅꯤ, ꯅꯪ ꯅꯨꯡꯉꯥꯏꯅ ꯄꯥꯜꯂꯨꯀꯣ꯫ ꯑꯩꯒꯤ ꯃꯇꯝ ꯂꯣꯏꯔꯦ, ꯑꯩ ꯆꯠꯂꯒꯦ꯫" ꯑꯁꯨꯝꯅ ꯍꯥꯏꯔꯝꯂꯒ ꯊꯥꯖꯒꯤ ꯊꯋꯥꯏ ꯑꯗꯨ ꯃꯃꯤ ꯁꯝꯖꯤꯜꯂꯛꯏ꯫ ꯆꯥꯛꯂꯝꯕ ꯃꯩ ꯑꯗꯨꯁꯨ ꯁꯤꯊꯔꯛꯂꯦ꯫ ꯃꯅꯤꯊꯣꯏ ꯀꯞꯇꯨꯅ, "ꯊꯥꯖ, ꯊꯥꯖ" ꯑꯁꯤ ꯍꯥꯏꯗꯨꯅ ꯀꯞ ꯀꯞꯇꯨꯅ ꯂꯩꯍꯧꯏ꯫ ꯊꯥꯖꯒꯤ ꯊꯋꯥꯏ ꯑꯗꯨꯁꯨ ꯃꯈꯣꯏꯒꯤ ꯃꯃꯥꯡꯗꯒꯤ ꯃꯥꯡꯈ꯭ꯔꯦ꯫ ꯃꯐꯝ ꯑꯗꯨ ꯏꯃꯝ ꯃꯝꯃꯤ꯫ ꯃꯥꯏꯕ ꯑꯗꯨꯅ, "ꯏꯕꯨꯡꯉꯣ, ꯇꯣꯛꯑꯣ꯫ ꯃꯥꯁꯨ ꯁꯪꯁꯥꯔ ꯑꯃꯗ ꯂꯩꯈ꯭ꯔꯕꯅꯤ꯫ ꯃꯥꯒꯤ ꯊꯋꯥꯏꯅ ꯏꯪꯅ ꯆꯤꯛꯅ ꯂꯩꯖꯅꯕꯅꯤ ꯈꯟꯗꯣꯛꯑꯣ꯫ ꯉꯁꯤꯗꯒꯤ ꯅꯨꯃꯤꯠ 5ꯅꯤ ꯊꯣꯡꯒꯥꯜ ꯋꯥꯡꯃꯗ ꯃꯩꯔꯥ ꯀꯠꯊꯣꯛꯎ꯫ ꯐꯔꯦ, ꯉꯁꯤꯗꯒꯤ ꯅꯪꯁꯨ ꯅꯨꯡꯉꯥꯏꯅ ꯌꯥꯏꯐꯅ ꯄꯥꯜꯂꯨ꯫ ꯑꯩꯈꯣꯏꯒꯤ ꯊꯕꯛꯁꯨ ꯂꯣꯏꯔꯦ, ꯑꯩꯁꯨ ꯍꯟꯅꯕ ꯇꯧꯔꯒꯦ" ꯍꯥꯏꯔꯛꯏ꯫ ꯃꯥꯏꯕ ꯑꯗꯨꯗ ꯃꯈꯣꯏꯅ ꯉꯝꯖꯕ ꯗꯈꯤꯅꯥ ꯀꯠꯆꯔꯗꯨꯅ ꯃꯥꯏꯕ ꯑꯗꯨꯁꯨ ꯃꯌꯨꯝ ꯃꯥꯏꯀꯩ ꯄꯥꯡꯈ꯭ꯔꯦ꯫ ꯃꯈꯣꯏꯁꯨ ꯂꯩꯍꯧꯔꯦ꯫ ꯑꯁꯨꯝꯅ ꯃꯅꯤꯊꯣꯏꯁꯨ ꯅꯨꯡꯉꯥꯏꯇꯕ ꯑꯗꯣ ꯃꯇꯝꯒꯤ ꯃꯇꯨꯡ ꯏꯟꯅ ꯅꯣꯡꯃ ꯅꯣꯡꯃꯒꯤ ꯀꯥꯎꯁꯤꯜꯂꯛꯇꯨꯅ ꯑꯋꯥꯕꯁꯤꯡ ꯑꯗꯨ ꯀꯣꯛꯈ꯭ꯔꯦ꯫ ꯃꯇꯝ ꯈꯔꯒꯤ ꯇꯨꯡꯗ ꯃꯅꯤꯊꯣꯏ ꯊꯕꯛ ꯐꯪꯂꯤ꯫ ꯃꯅꯤꯊꯣꯏꯁꯨ ꯃꯌꯨꯝ ꯃꯀꯩ ꯄꯥꯜꯂꯤ꯫ ꯑꯁꯨꯝꯅ ꯃꯅꯤꯊꯣꯏ ꯅꯨꯡꯉꯥꯏ ꯌꯥꯏꯐꯕ ꯄꯨꯟꯁꯤ ꯑꯃꯗ ꯈꯣꯡꯗꯥꯈꯤꯔꯝꯃꯤ꯫ ꯋꯥꯔꯤ ꯑꯁꯤꯒꯤ ꯑꯔꯣꯏꯕ ꯁꯔꯨꯛꯅꯤ꯫ ꯋꯥꯔꯤ ꯑꯁꯤ ꯃꯇꯥꯡꯁꯤꯗ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯑꯗꯨꯝ ꯑꯣꯏꯅꯃꯛ ꯃꯊꯪꯒꯤ ꯅꯨꯃꯤꯠꯇ ꯑꯀꯤꯕ ꯋꯥꯔꯤ ꯀꯌꯥ ꯑꯃꯁꯨ ꯈꯨꯗꯣꯜ ꯇꯝꯖꯒꯦ꯫ ꯃꯌꯥꯝ ꯄꯨꯟꯅ ꯉꯥꯏꯃꯤꯟꯅꯔꯁꯤ꯫